ꯊꯥꯏꯅ ꯃꯃꯥꯡꯉꯩ ꯃꯇꯝ ꯑꯃꯗ ꯈꯨꯜ ꯑꯃꯗ ꯇꯣꯃꯥꯜ ꯀꯧꯕ ꯅꯨꯄꯥ ꯑꯃ ꯂꯩꯔꯝꯃꯤ꯫ ꯇꯣꯃꯥꯜꯒꯤ ꯂꯣꯏꯅꯕꯤꯒꯤ ꯃꯃꯤꯡꯅ ꯊꯕꯥ ꯍꯥꯏꯅ ꯀꯧꯔꯝꯃꯤ꯫ ꯇꯣꯃꯥꯜꯒꯤ ꯏꯃꯨꯡ ꯑꯁꯤ ꯂꯧ ꯌꯥꯝ ꯆꯥꯕ ꯅꯨꯡꯉꯥꯏꯕ ꯏꯃꯨꯡ ꯑꯃ ꯑꯣꯏꯔꯝꯃꯤ꯫ ꯇꯣꯃꯥꯜꯒ ꯊꯕꯥꯒꯁꯨ ꯌꯥꯝꯅ ꯅꯨꯡꯁꯤ ꯆꯥꯟꯅꯅ ꯂꯩꯃꯤꯟꯅꯔꯝꯃꯤ꯫ ꯇꯣꯃꯥꯜ ꯃꯥꯒꯤ ꯅꯨꯄꯤ ꯊꯕꯥꯗ ꯌꯦꯡꯗꯨꯅ, "ꯅꯨꯄꯤ, ꯑꯩ ꯂꯧꯕꯨꯛꯇ ꯆꯠꯇꯨꯅ ꯊꯕꯛ ꯁꯨꯔꯤꯕ ꯃꯌꯥꯝ ꯑꯗꯨꯒꯤ ꯑꯋꯥꯠ ꯑꯄꯥ ꯑꯃꯨꯛꯇ ꯍꯪꯂꯨꯈꯤꯒꯦ꯫" "ꯍꯣꯏ ꯅꯨꯄꯥ, ꯀꯨꯏꯅꯗꯤ ꯂꯩꯕꯤꯔꯛꯀꯅꯨꯀꯣ, ꯆꯥꯛ ꯂꯣꯏꯒꯗꯧꯔꯤ꯫" "ꯀꯨꯏꯔꯣꯏꯗ, ꯀꯨꯏꯔꯣꯏꯗ, ꯐꯠ ꯆꯠꯂꯨꯔꯒ ꯍꯜꯂꯛꯀꯗꯕꯅꯤ꯫" ꯑꯁꯤ ꯍꯥꯏꯔꯝꯂꯒ ꯇꯣꯃꯥꯜꯁꯨ ꯂꯧꯕꯨꯛꯇ ꯆꯠꯈꯤꯔꯝꯃꯤ꯫ ꯇꯣꯃꯥꯜꯅ ꯑꯁꯨꯝ ꯂꯥꯛꯄꯗ ꯃꯈꯣꯏ ꯈꯨꯜꯒꯤ ꯑꯍꯜ ꯑꯃ ꯊꯦꯡꯅꯔꯝꯃꯤ꯫ ꯆꯥꯎꯊꯣꯏ ꯇꯣꯃꯥꯜꯕꯨ ꯎꯕꯗ, "ꯇꯣꯃꯥꯜ, ꯅꯪꯕꯨ ꯀꯗꯥꯏꯗ ꯆꯠꯂꯤꯕꯅꯣꯅꯦ? ꯑꯩꯁꯦ ꯅꯪꯒ ꯑꯃꯨꯛꯇ ꯎꯅꯗꯨꯅ ꯋꯥꯔꯤ ꯁꯥꯒꯦ ꯈꯜꯂꯛꯂꯤꯕꯁꯦ ꯀꯨꯏꯔꯕꯅꯤ꯫ ꯉꯁꯤ ꯅꯪꯒ ꯊꯦꯡꯅꯕꯁꯦ ꯇꯥꯟꯕꯨ ꯐꯅ ꯌꯥꯝꯅ ꯆꯥꯔꯦ꯫" "ꯈꯨꯔꯥ, ꯑꯩꯁꯦ ꯂꯧꯕꯨꯛꯇ ꯃꯌꯥꯝ ꯊꯕꯛ ꯁꯨꯔꯤꯕꯗꯨꯒꯤ ꯑꯋꯥꯠ ꯑꯄꯥ ꯈꯖꯤꯛꯇ ꯍꯪꯂꯨꯒꯦ ꯍꯥꯏꯗꯨꯅ ꯇꯧꯕꯅꯤ꯫ ꯑꯗꯣ ꯈꯨꯔꯥ, ꯀꯔꯤ ꯋꯥꯔꯤꯅꯣ ꯑꯩꯒ ꯁꯥꯟꯅꯒꯗꯧꯔꯤꯕꯕꯣ?" "ꯑꯇꯩꯒꯤ ꯅꯠꯇꯦꯗ, ꯑꯩꯒꯤ ꯅꯪꯒ ꯊꯪꯅꯕ ꯂꯧꯐꯝꯗꯨ ꯌꯣꯟꯊꯣꯛꯂꯒꯦ ꯍꯥꯏꯅ ꯈꯨꯔꯥꯅ ꯈꯜꯂꯤ꯫ ꯅꯪꯅꯁꯨ ꯂꯧꯐꯝ ꯊꯪꯅꯔꯦ꯫ ꯑꯗꯨꯅ ꯅꯪ ꯑꯩꯒꯤ ꯂꯧꯐꯝ ꯑꯗꯣ ꯂꯧꯍꯧꯔꯒꯦꯔꯥ ꯍꯥꯏꯅ ꯍꯪꯒꯦ ꯍꯥꯏꯗꯨꯅ ꯇꯧꯕꯅꯤꯅꯦ꯫" "ꯑꯗꯨꯛ ꯐꯕ ꯂꯧꯐꯝ ꯑꯗꯨꯕꯨ ꯀꯔꯤꯒꯤ ꯌꯣꯟꯗꯣꯏꯅꯣ ꯈꯨꯔꯥ? ꯐꯧꯁꯨ ꯑꯗꯨꯝ ꯊꯣꯛꯑꯦ꯫" "ꯈꯨꯔꯥꯁꯨ ꯂꯧꯐꯝ ꯑꯗꯣ ꯊꯥꯗꯣꯛꯅꯤꯡꯕꯗꯤ ꯅꯠꯇꯦ꯫ ꯅꯪ ꯈꯨꯔꯥꯅꯒ ꯑꯍꯜ ꯑꯣꯏꯁꯤꯜꯂꯛꯄꯅꯤ꯫ ꯏꯆꯥ ꯏꯁꯨ ꯂꯩꯗꯅ ꯁꯦꯟꯅꯕꯤꯅꯤ ꯍꯥꯏꯕꯁꯨ ꯅꯠꯇꯦ꯫ ꯃꯗꯨ ꯊꯥꯗꯣꯛꯂꯒꯦ ꯍꯥꯏꯅ ꯈꯟꯕꯅꯤ꯫" "ꯐꯔꯦ ꯈꯨꯔꯥ, ꯑꯩ ꯂꯧꯐꯝ ꯑꯗꯣ ꯂꯧꯔꯒꯦ꯫ ꯁꯦꯜꯗꯤ ꯍꯌꯦꯡ ꯊꯤꯅꯔꯁꯦ꯫" "ꯑꯗꯨꯒꯤꯗꯤ ꯌꯥꯏꯗ, ꯀꯔꯤꯁꯨ ꯀꯥꯏꯗꯦ꯫" ꯑꯁꯨꯝꯅ ꯋꯥꯔꯤ ꯉꯥꯏꯍꯥꯛ ꯁꯥꯟꯅꯔꯗꯨꯅ ꯇꯣꯃꯥꯜꯁꯨ ꯆꯠꯈ꯭ꯔꯦ꯫ ꯇꯣꯃꯥꯜꯁꯨ ꯑꯁꯨꯝ ꯂꯥꯛꯄꯅ ꯂꯧꯕꯨꯛ ꯌꯧꯔꯛꯂꯝꯃꯤ꯫ ꯃꯌꯥꯝꯗꯣ ꯊꯕꯛ ꯁꯨꯗꯨꯅ ꯂꯩꯔꯝꯃꯤ꯫ ꯇꯣꯃꯥꯜ ꯂꯥꯛꯄ ꯎꯕꯗ ꯄꯣꯊꯥꯗꯨꯅ ꯂꯩꯔꯝꯕ ꯃꯌꯥꯝ ꯑꯗꯨꯁꯨ ꯊꯕꯛ ꯁꯨꯔꯝꯃꯤ꯫ ꯇꯣꯃꯥꯜ ꯊꯕꯛ ꯁꯨꯔꯤꯕ ꯃꯌꯥꯝ ꯑꯗꯨꯗ ꯌꯦꯡꯗꯨꯅ, "ꯃꯌꯥꯝꯒꯤ ꯀꯔꯤ ꯀꯔꯤ ꯑꯋꯥꯠ ꯑꯄꯥ ꯂꯩꯕꯒꯦ? ꯑꯋꯥꯠ ꯑꯄꯥ ꯂꯩꯔꯕꯗꯤ ꯑꯩꯅ ꯂꯥꯛꯂꯤꯉꯩ ꯑꯁꯤꯗ ꯍꯥꯏꯕꯤꯔꯛꯑꯣ, ꯑꯩꯅ ꯂꯥꯛꯄꯗ ꯄꯨꯔꯛꯅꯕ꯫" ꯃꯧ ꯑꯃꯅ, "ꯇꯣꯃꯥꯜ, ꯏꯁꯤꯡꯒ ꯍꯩꯒ ꯈꯔ ꯄꯨꯔꯛꯑꯣ, ꯆꯥꯅꯅꯕꯗꯤ ꯌꯥꯔꯅꯤ꯫ ꯉꯁꯤꯗꯤꯅꯦ, ꯅꯨꯡꯁꯥꯅꯒ ꯁꯥꯕꯒ ꯍꯩ ꯌꯥꯝꯅ ꯆꯥꯅꯤꯡꯉꯤ꯫" "ꯍꯣꯏ ꯏꯅꯦ, ꯑꯩ ꯂꯥꯛꯄꯗ ꯄꯨꯔꯛꯑꯒꯦ꯫" ꯃꯧ ꯑꯃꯅ, "ꯑꯗꯣ ꯇꯣꯃꯥꯜ, ꯅꯪꯕꯨ ꯁꯦꯜ ꯇꯥꯟꯕꯒꯤ ꯋꯥꯈꯜꯗ ꯈꯜꯂꯒ ꯂꯩ꯫ ꯅꯆꯥ ꯑꯃꯇꯪ ꯑꯣꯏꯔꯕꯁꯨ ꯌꯥꯎꯅꯅꯕ ꯑꯈꯪ ꯑꯍꯩ, ꯑꯃꯥꯏꯕ ꯑꯃꯥꯏꯕꯤ ꯇꯥꯟꯅꯗꯨꯅ ꯂꯥꯏ ꯇꯤꯟ ꯈꯨꯔꯨꯝꯊꯣꯛꯄ ꯌꯥꯗꯕ꯭ꯔꯣ?" ꯃꯧ ꯑꯃꯅ ꯑꯃꯨꯛ, "ꯍꯥꯏꯁꯨ ꯍꯥꯏꯕꯅꯤ ꯇꯣꯃꯥꯜ, ꯅꯪꯅ ꯂꯨꯍꯣꯡꯈꯤꯕꯗꯤ ꯆꯍꯤ 5 ꯍꯥꯏꯔꯛꯂꯝꯂꯅꯤ꯫ ꯍꯧꯖꯤꯛ ꯐꯥꯎꯕ ꯑꯉꯥꯡ ꯑꯃꯠꯇ ꯌꯥꯎꯗ꯭ꯔꯤꯕꯁꯤꯕꯨ꯫ ꯅꯠꯇꯦ, ꯅꯣꯏꯕꯨ ꯑꯍꯩ ꯑꯁꯤꯡꯒ ꯑꯃꯠꯇ ꯇꯥꯟꯅꯗ꯭ꯔꯕ꯭ꯔꯣ?" "ꯏꯅꯦ, ꯈꯨꯔꯨꯝꯕ ꯌꯥꯕ ꯂꯥꯏ ꯈꯨꯔꯨꯝꯃꯤ꯫ ꯑꯃꯥꯏꯕ ꯑꯃꯥꯏꯕꯤ ꯀꯌꯥꯁꯨ ꯃꯈꯜ ꯁꯨꯔꯦ ꯇꯥꯟꯅꯔꯤꯕ꯫ ꯀꯥꯟꯅꯗꯦꯗ, ꯁꯦꯜ ꯇꯤꯡꯗꯨꯅ ꯑꯗꯨꯃꯛ ꯇꯣꯛꯏ꯫ ꯊꯕꯥꯅ ꯑꯉꯥꯡ ꯄꯣꯛꯄ ꯉꯝꯂꯣꯏꯗꯕ ꯑꯣꯏꯔꯕꯗꯤꯅꯦ, ꯅꯨꯄꯤ ꯑꯃ ꯊꯤꯔꯁꯤꯔꯣ?" ꯇꯣꯃꯥꯜ ꯅꯣꯛꯂꯗꯨꯅ, "ꯀꯗꯥꯏꯗꯒꯤ ꯅꯨꯄꯤꯅꯣꯗ ꯏꯅꯦ? ꯏꯅꯦꯍꯣꯏꯁꯨ ꯑꯣꯟꯊꯣꯛ ꯑꯣꯟꯊꯣꯛꯄ ꯉꯥꯛꯇ꯫" "ꯅꯣꯛꯀꯅꯨꯅꯦ ꯅꯪꯕꯣ꯫ ꯏꯅꯦꯍꯣꯏꯅ ꯍꯥꯏꯔꯤꯕꯁꯦ ꯐꯥꯒꯤ ꯅꯠꯇꯦꯅꯦ, ꯅꯪꯒꯤ ꯐꯅꯅꯕꯅꯤꯅꯦ꯫" "ꯏꯅꯦ, ꯑꯩ ꯅꯨꯄꯤ ꯑꯇꯣꯞꯄ ꯑꯃꯨꯛ ꯊꯤꯔꯔꯣꯏ꯫ ꯑꯇꯣꯞꯄ ꯑꯃ ꯊꯤꯔꯒ ꯏꯆꯥ ꯄꯣꯛꯀꯅꯤ ꯍꯥꯏꯕꯁꯨ ꯂꯩꯇꯦ꯫ ꯐꯔꯦ ꯏꯅꯦ, ꯑꯩꯁꯨ ꯍꯣꯔꯦꯟ ꯑꯃꯨꯛ ꯂꯥꯛꯑꯒꯦ꯫" "ꯍꯣꯏ, ꯍꯣꯏ, ꯆꯠꯂꯣ꯫" ꯇꯣꯃꯥꯜꯁꯨ ꯆꯠꯈ꯭ꯔꯦ꯫ ꯊꯕꯛ ꯁꯨꯔꯤꯕ ꯃꯌꯥꯝ ꯑꯗꯨ ꯋꯥꯔꯤ ꯁꯥꯟꯅꯔꯝꯃꯤ꯫ ꯃꯧ ꯑꯃꯅ, "ꯀꯔꯤꯒꯤ ꯅꯨꯄꯤ ꯑꯇꯣꯞꯄ ꯊꯤꯕꯒꯤ ꯋꯥ ꯍꯧꯗꯣꯛꯂꯨꯔꯤꯕꯅꯣ? ꯅꯣꯏꯁꯤꯗꯤ ꯇꯣꯃꯥꯜꯁꯦ ꯅꯨꯡꯉꯥꯏꯔꯝꯃꯔꯣꯏ ꯇꯧꯔꯤꯁꯦ꯫ ꯇꯣꯃꯥꯜꯒꯅꯦ ꯊꯕꯥꯒꯗꯣ ꯌꯥꯝ ꯅꯨꯡꯁꯤꯅꯕꯅꯤ꯫ ꯑꯩꯈꯣꯏꯅ ꯋꯥꯐꯝ ꯑꯁꯦ ꯍꯧꯗꯣꯛꯂꯤꯕꯁꯦ ꯃꯥꯒꯤ ꯐꯅꯅꯕꯅꯤ, ꯃꯣꯏꯒꯤ ꯏꯃꯨꯡ ꯊꯨꯒꯥꯏꯅꯕ ꯁꯤꯟꯕ ꯅꯠꯇꯦꯅꯦ꯫ ꯑꯗꯨ ꯑꯣꯏꯔꯕꯁꯨ ꯃꯤꯒꯤ ꯏꯃꯨꯡꯒꯤ ꯋꯥꯗ ꯑꯩꯈꯣꯏ ꯌꯥꯎꯒꯨꯝꯁꯦ꯫ ꯑꯩꯈꯣꯏꯅ ꯑꯁꯨꯝꯅ ꯍꯥꯏꯔꯕꯗ ꯊꯕꯥꯅ ꯇꯥꯔꯒ ꯅꯨꯡꯉꯥꯏꯕ ꯍꯧꯅꯗꯦ꯫" ꯊꯕꯛ ꯁꯨꯕꯤ ꯅꯨꯄꯤ ꯃꯌꯥꯝ ꯑꯗꯨꯁꯨ ꯊꯕꯛ ꯁꯨꯅ ꯁꯨꯅ ꯃꯈꯣꯏ ꯃꯁꯦꯜ ꯋꯥꯔꯤ ꯁꯥꯔꯝꯃꯤ꯫ ꯁꯣꯝꯗ ꯇꯣꯃꯥꯜꯗꯨ ꯃꯌꯨꯝꯗ ꯍꯜꯂꯛꯇꯨꯅ ꯆꯥꯛ ꯆꯥꯅꯅꯕ ꯇꯧꯔꯝꯃꯤ꯫ ꯊꯕꯥꯅ ꯃꯄꯨꯔꯣꯏꯕꯅ ꯆꯥꯅꯅꯕ ꯆꯥꯛ ꯑꯗꯨ ꯐꯖꯅ ꯊꯣꯡꯗꯣꯛꯇꯨꯅ ꯊꯝꯂꯝꯃꯤ꯫ ꯇꯣꯃꯥꯜꯁꯨ ꯆꯥꯕ ꯍꯧꯔꯝꯃꯤ꯫ "ꯅꯨꯄꯤ, ꯍꯥꯎꯈ꯭ꯔꯦꯗ ꯅꯪꯒꯤ ꯏꯟꯖꯥꯡꯁꯤꯗꯤ꯫" ꯊꯕꯥ ꯃꯣꯃꯣꯟ ꯅꯣꯛꯇꯨꯅ, "ꯅꯨꯄꯥ, ꯆꯥꯛꯀ ꯏꯟꯖꯥꯡꯒ ꯈꯔ ꯍꯥꯄꯛꯈꯤꯒꯦ, ꯂꯩꯍꯧꯔꯤꯌꯦ꯫" "ꯌꯥꯔꯦꯗ, ꯌꯥꯔꯦꯗ, ꯍꯥꯄꯛꯑꯅꯨ꯫ ꯆꯥꯅꯤꯡꯉꯦ ꯍꯥꯏꯗꯨꯅ ꯌꯥꯝꯅ ꯆꯥꯁꯤꯟꯕꯁꯨ ꯌꯥꯕ ꯅꯠꯇꯦ꯫ ꯑꯗꯨ ꯅꯨꯄꯤ, ꯊꯨꯝ ꯃꯣꯔꯣꯛ ꯈꯔ ꯌꯣꯝꯁꯤꯜꯂꯨ, ꯊꯕꯛ ꯁꯨꯐꯝꯗ ꯄꯨꯅꯅꯕ꯫" "ꯍꯣꯏ ꯅꯨꯄꯥ, ꯑꯩ ꯌꯣꯝꯁꯤꯜꯂꯒꯦ꯫" ꯑꯁꯤ ꯍꯥꯏꯗꯨꯅ ꯊꯕꯥꯅ ꯊꯨꯝ ꯃꯣꯔꯣꯛ ꯑꯗꯨ ꯐꯖꯅ ꯌꯣꯝꯁꯤꯜꯂꯝꯃꯤ꯫ ꯇꯣꯃꯥꯜꯁꯨ ꯆꯥꯛ ꯇꯣꯛꯂꯗꯨꯅ ꯊꯕꯛ ꯁꯨꯐꯝꯗ ꯑꯃꯨꯛ ꯆꯠꯈ꯭ꯔꯦ꯫ ꯊꯕꯥꯁꯨ ꯏꯃꯨꯡꯒꯤ ꯊꯕꯛ ꯏꯪꯈꯥꯡ ꯂꯣꯏꯁꯤꯟꯗꯨꯅ ꯂꯩꯔꯝꯃꯤ꯫ ꯇꯥꯟꯖꯥ ꯑꯗꯨꯗ ꯃꯄꯥꯟꯗꯒꯤ ꯅꯨꯄꯤ ꯑꯃꯅ ꯊꯕꯥꯕꯨ ꯀꯧꯔꯝꯃꯤ꯫ ꯊꯕꯥꯁꯨ ꯇꯥꯔꯗꯨꯅ ꯃꯄꯥꯟꯗ ꯊꯣꯔꯛꯏ꯫ ꯑꯏꯪꯕꯤꯗꯨ ꯁꯨꯃꯥꯡ ꯑꯗꯨꯗ ꯂꯦꯞꯇꯨꯅ ꯂꯩꯔꯝꯃꯤ꯫ ꯊꯕꯥ ꯍꯔꯥꯎꯅ, "ꯏꯇꯥ ꯑꯏꯪꯕꯤ, ꯀꯩꯅꯣ ꯌꯥꯝ ꯊꯥꯖꯗꯤꯌꯦ ꯅꯪꯅ ꯂꯥꯛꯄꯁꯦ꯫ ꯂꯥꯛꯑꯣ, ꯏꯃꯨꯡꯗ ꯆꯪꯁꯦ꯫ ꯑꯩꯁꯦ ꯏꯇꯥꯒ ꯋꯥꯔꯤ ꯑꯃꯇ ꯁꯥꯟꯅꯒꯦ ꯍꯥꯏꯗꯨꯅ ꯂꯥꯛꯂꯤꯕꯅꯤ꯫ ꯇꯥ ꯇꯣꯃꯥꯜꯗꯤ ꯂꯩꯇ꯭ꯔꯣ ꯏꯇꯥ?" "ꯃꯥꯗꯤ ꯊꯕꯛ ꯁꯨꯐꯝꯗ ꯆꯠꯈꯤ ꯏꯇꯥ꯫ ꯀꯩ ꯋꯥꯔꯤꯅꯣ ꯑꯩꯒ ꯁꯥꯟꯅꯒꯗꯧꯔꯤꯗꯨꯕꯣ?" "ꯀꯩꯁꯨ ꯂꯨꯕ ꯋꯥ ꯅꯠꯇꯦꯗ꯫ ꯏꯇꯥꯅ ꯍꯧꯖꯤꯛ ꯐꯥꯎꯕ ꯑꯉꯥꯡ ꯌꯥꯎꯗ꯭ꯔꯤꯕ ꯑꯁꯤꯕꯨ ꯅꯠꯇꯦ, ꯑꯈꯪ ꯑꯍꯩ ꯑꯃꯥꯏꯕ ꯑꯃꯥꯏꯕꯤꯒ ꯑꯝꯇ ꯇꯥꯟꯅꯗ꯭ꯔꯕꯣ?" "ꯏꯇꯥ, ꯑꯈꯪ ꯑꯍꯩ ꯑꯃꯥꯏꯕ ꯑꯃꯥꯏꯕꯤ ꯁꯨꯔꯦ ꯌꯦꯡꯕ꯫ ꯑꯗꯨꯕꯨ ꯀꯩꯝꯇ ꯀꯥꯟꯅꯗꯦꯗ꯫ ꯁꯦꯜꯗ ꯇꯤꯡꯂꯒ ꯃꯇꯣꯛꯏ꯫ ꯈꯪꯗꯦꯗ ꯏꯇꯥ, ꯇꯥꯏꯕꯪ ꯁꯦꯝꯕ ꯃꯄꯨ ꯃꯍꯥꯛꯅ ꯑꯩꯒꯤꯗꯤ ꯏꯆꯥ ꯄꯤꯅꯕꯤꯗ꯭ꯔꯕ ꯃꯥꯜꯂꯤ꯫" "ꯏꯇꯥ, ꯑꯗꯨꯝꯅ ꯄꯨꯛꯅꯤꯡ ꯁꯣꯟꯊꯒꯅꯨ꯫ ꯃꯇꯝ ꯌꯥꯝꯅ ꯂꯩꯔꯤ꯫ ꯑꯩꯅ ꯈꯪꯕ ꯌꯥꯝꯅ ꯍꯩꯕ ꯑꯃꯥꯏꯕꯤ ꯑꯃ ꯂꯩꯌꯦ꯫ ꯑꯗꯨꯗꯅꯦ, ꯑꯩꯒ ꯆꯠꯇꯨꯅ ꯑꯃꯨꯛꯇꯪ ꯌꯦꯡꯂꯨꯁꯦ꯫" "ꯏꯇꯥ, ꯑꯩꯗꯤ ꯆꯠꯄꯨ ꯆꯠꯅꯤꯡꯗ꯭ꯔꯦꯗ꯫ ꯃꯄꯣꯛ ꯑꯁꯤꯒꯤ ꯏꯃꯤꯠꯇ ꯏꯆꯥ ꯎꯅꯤ ꯍꯥꯏꯕꯗꯣ ꯊꯥꯕꯨ ꯊꯥꯖꯔꯛꯇ꯭ꯔꯦꯗ ꯏꯇꯥ꯫" "ꯏꯇꯥ, ꯀꯩꯒꯤ ꯎꯔꯣꯏꯗꯣꯏꯅꯣ? ꯇꯥꯏꯕꯪ ꯁꯦꯝꯕ ꯃꯄꯨ ꯃꯍꯥꯛꯅ ꯆꯥꯟꯕꯤꯔꯗꯤ ꯏꯇꯥꯒꯤꯁꯨ ꯃꯤꯠꯇ ꯏꯆꯥ ꯁꯣꯏꯗꯅ ꯎꯒꯅꯤ꯫ ꯑꯃꯨꯛꯇꯪꯗꯤ ꯆꯠꯂꯨꯁꯤ꯫" "ꯍꯣꯏ, ꯐꯔꯦ ꯏꯇꯥ꯫ ꯍꯌꯦꯡ ꯆꯠꯂꯁꯤ ꯑꯗꯨꯗꯤ꯫" "ꯍꯣꯏ, ꯍꯣꯏ꯫" ꯑꯁꯨꯝꯅ ꯊꯕꯥꯒ ꯑꯌꯤꯡꯕꯤꯒ ꯉꯥꯏꯍꯥꯛ ꯋꯥꯔꯤ ꯋꯥꯇꯥꯏ ꯁꯥꯟꯅꯗꯨꯅ ꯑꯌꯤꯡꯕꯤꯁꯨ ꯆꯠꯈꯤꯔꯝꯃꯤ꯫ ꯃꯊꯪꯒꯤ ꯅꯨꯃꯤꯠꯅꯤ꯫ ꯑꯌꯤꯡꯕꯤꯒ ꯊꯕꯥꯒꯗꯨ ꯑꯃꯥꯏꯕꯤ ꯀꯕꯣꯛꯂꯩꯒꯤ ꯌꯨꯝꯗ ꯂꯥꯛꯂꯝꯃꯤ꯫ ꯃꯤ ꯃꯌꯥꯝ ꯑꯃꯁꯨ ꯌꯦꯡꯒꯗꯕꯒꯤ ꯉꯥꯏꯗꯨꯅ ꯂꯩꯔꯝꯃꯤ꯫ ꯑꯌꯤꯡꯕꯤꯒ ꯊꯕꯥꯒꯁꯨ ꯉꯥꯏꯔꯝꯃꯤ꯫ ꯃꯌꯥꯝꯗꯨ ꯌꯦꯡꯕ ꯂꯣꯏꯗꯨꯅ ꯆꯠꯈ꯭ꯔꯦ꯫ ꯑꯃꯥꯏꯕꯤ ꯀꯕꯣꯛꯂꯩ ꯑꯌꯤꯡꯕꯤꯒ ꯊꯕꯥꯒꯗ ꯑꯣꯟꯁꯤꯟꯗꯨꯅ, "ꯏꯆꯥ ꯑꯅꯤꯅ ꯏꯃꯥꯒꯤ ꯅꯥꯛꯇ ꯂꯥꯛꯄꯗꯤ ꯏꯃꯥꯒ ꯀꯔꯤ ꯇꯥꯟꯅꯁꯦ ꯍꯥꯏꯕ?" "ꯏꯃꯥ, ꯑꯩꯒ ꯂꯥꯛꯃꯤꯟꯅꯔꯤꯕ ꯏꯃꯥꯟꯅꯕꯤ ꯑꯁꯦ ꯂꯨꯍꯣꯡꯕ ꯆꯍꯤ 5 ꯍꯥꯏꯔꯛꯏ꯫ ꯑꯗꯨꯕꯨ ꯍꯧꯖꯤꯛ ꯐꯥꯎꯕ ꯃꯃꯤꯠꯇ ꯃꯆꯥ ꯑꯃꯠꯇꯗꯤ ꯎꯕ ꯐꯪꯗꯦ꯫ ꯏꯃꯥ ꯑꯃꯥꯏꯕꯤ, ꯑꯩꯒꯤ ꯏꯇꯥꯁꯤꯕꯨ ꯃꯃꯥ ꯑꯃꯨꯛꯇ ꯑꯣꯏꯍꯟꯕꯤꯌꯨ ꯍꯥꯏꯗꯨꯅ ꯏꯃꯥꯕꯨ ꯈꯨꯔꯨꯝꯖꯒꯦ ꯍꯥꯏꯗꯨꯅ ꯂꯥꯛꯆꯔꯤꯕꯅꯤ꯫" "ꯀꯗꯥꯏ ꯀꯗꯥꯏ, ꯅꯈꯨꯠꯇꯣ ꯄꯤꯔꯛꯑꯣ, ꯏꯃꯥ ꯌꯦꯡꯒꯦ꯫" ꯑꯁꯤ ꯍꯥꯏꯗꯨꯅ ꯑꯃꯥꯏꯕꯤ ꯀꯕꯣꯛꯂꯩꯅ ꯊꯕꯥꯒꯤ ꯃꯈꯨꯠ ꯑꯗꯨ ꯄꯥꯏꯗꯨꯅ ꯌꯦꯡꯂꯝꯃꯤ꯫ ꯑꯃꯥꯏꯕꯤ ꯀꯕꯣꯛꯂꯩꯅ ꯇꯞꯅ ꯍꯥꯏꯔꯛꯏ, "ꯏꯆꯥꯅꯨꯄꯤ, ꯅꯈꯣꯏꯅ ꯂꯩꯔꯤꯕ ꯌꯨꯝꯐꯝ ꯑꯁꯤꯗꯤ ꯃꯍꯤ ꯃꯌꯥꯏ ꯌꯥꯝꯅ ꯀꯜꯂꯤ꯫ ꯅꯈꯣꯏꯅ ꯌꯨꯝ ꯑꯗꯨꯗ ꯍꯦꯛ ꯂꯩꯔꯤꯕ ꯃꯈꯩꯗꯤ ꯑꯉꯥꯡ ꯑꯣꯏꯕ ꯉꯝꯂꯣꯏ꯫ ꯑꯗꯨꯒ ꯌꯨꯝꯐꯝ ꯑꯗꯨꯗ ꯂꯩꯕ ꯃꯤꯁꯨ ꯄꯨꯟꯁꯤ ꯇꯦꯜꯂꯨ ꯍꯥꯏꯕ ꯂꯩꯅꯦ꯫ ꯅꯣꯏꯕꯨ ꯌꯨꯝ ꯑꯗꯨ ꯁꯥꯕꯗ ꯑꯈꯪ ꯑꯍꯩꯒ ꯑꯃꯠꯇ ꯇꯥꯟꯅꯍꯧꯗ꯭ꯔꯕꯔꯣ?" ꯊꯕꯥ ꯈꯔ ꯄꯥꯈꯠꯅ, "ꯇꯥꯟꯅꯖꯍꯧꯗ꯭ꯔꯦ ꯏꯃꯥ ꯑꯃꯥꯏꯕꯤ꯫ ꯑꯗꯨꯗꯤ ꯍꯧꯖꯤꯛ ꯀꯃꯥꯏ ꯇꯧꯅꯤ?" "ꯏꯃꯥꯗꯤ ꯌꯨꯝꯐꯝ ꯑꯗꯨꯗ ꯀꯨꯏꯅ ꯂꯩꯍꯟꯅꯤꯡꯗꯦꯗꯣ꯫ ꯏꯆꯥꯅꯨꯄꯤ, ꯌꯨꯝ ꯁꯥꯕ ꯍꯥꯏꯕꯁꯦ ꯌꯥꯝꯅ ꯂꯨꯕꯅꯤ꯫ ꯑꯈꯪ ꯑꯍꯩ ꯇꯥꯟꯅꯗꯨꯅ ꯃꯨꯟꯅ ꯌꯦꯡꯂꯕ ꯃꯇꯨꯡꯗ ꯁꯥꯒꯗꯕꯅꯤ꯫ ꯅꯈꯣꯏꯅ ꯂꯩꯔꯤꯕ ꯌꯨꯝ ꯑꯗꯨꯒꯤ ꯃꯃꯥꯡ ꯊꯪꯕ ꯑꯗꯨꯗꯅꯦ ꯌꯨꯝ ꯁꯥꯗꯨꯅ ꯂꯩꯌꯨ꯫ ꯃꯗꯨ ꯑꯣꯏꯔꯕꯗꯤ ꯀꯔꯤꯁꯨ ꯇꯧꯔꯔꯣꯏ꯫ ꯑꯗꯨꯒ ꯂꯥꯏ ꯑꯃꯨꯛꯇꯪ ꯈꯨꯔꯨꯝꯊꯣꯛꯁꯤ꯫" ꯑꯌꯤꯡꯕꯤꯒ ꯊꯕꯥꯒꯁꯨ ꯑꯃꯥꯏꯕꯤ ꯀꯕꯣꯛꯂꯩꯒ ꯉꯥꯏꯍꯥꯛ ꯋꯥꯔꯤ ꯋꯥꯇꯥꯏ ꯁꯥꯟꯅꯗꯨꯅ ꯑꯌꯤꯡꯕꯤꯒ ꯊꯕꯥꯒꯁꯨ ꯆꯠꯈꯤꯔꯝꯃꯤ꯫ ꯊꯕꯥ ꯃꯌꯨꯝ ꯌꯧꯔꯛꯄꯒ ꯋꯥꯔꯤ ꯄꯨꯝꯕ ꯃꯥꯒꯤ ꯅꯨꯄꯥꯗ ꯇꯝꯂꯝꯃꯤ꯫ ꯇꯣꯃꯥꯜ ꯃꯥꯒꯤ ꯅꯨꯄꯤꯅ ꯇꯝꯂꯝꯕ ꯄꯥꯎ ꯀꯌꯥ ꯑꯗꯨ ꯊꯥꯖꯔꯝꯗꯦ꯫ "ꯅꯨꯄꯤ, ꯑꯃꯥꯏꯕꯤꯅ ꯍꯥꯏꯔꯤꯕꯗꯣ ꯑꯩꯗꯤ ꯀꯌꯥ ꯊꯥꯖꯗꯦ꯫ ꯃꯥꯅ ꯍꯥꯏꯖꯤꯟꯕ ꯑꯣꯏꯔꯝꯒꯗ꯭ꯔꯥ ꯍꯥꯏꯅ ꯈꯜꯂꯤ꯫" "ꯅꯨꯄꯥ, ꯃꯇꯝ ꯈꯔꯗꯤ ꯃꯃꯥꯡꯒꯤ ꯏꯪꯈꯣꯜ ꯑꯁꯤꯗ ꯄꯥꯈꯜꯂ ꯀꯩꯅꯣ ꯁꯥꯗꯨꯅ ꯃꯇꯝ ꯈꯔ ꯂꯩꯔꯁꯦ꯫ ꯏꯃꯥ ꯑꯃꯥꯏꯕꯤꯅ ꯍꯥꯏꯔꯤꯕꯗꯣ ꯆꯨꯝꯕ꯭ꯔꯥ ꯆꯨꯝꯗꯕ꯭ꯔꯥ ꯍꯥꯏꯕꯗꯨ ꯌꯦꯡꯂꯁꯤ꯫" ꯇꯣꯃꯥꯜꯁꯨ ꯃꯥꯒꯤ ꯅꯨꯄꯤꯅ ꯍꯥꯏꯔꯤꯕꯗꯨ ꯌꯥꯔꯝꯃꯤ꯫ ꯃꯈꯣꯏꯒꯤ ꯃꯃꯥꯡꯒꯤ ꯏꯪꯈꯣꯜ ꯑꯗꯨꯗ ꯐꯖꯕ ꯌꯨꯝ ꯑꯃ ꯁꯥꯗꯨꯅ ꯂꯩꯔꯝꯃꯤ꯫ ꯃꯐꯝ ꯑꯗꯨꯗ ꯂꯩꯕꯗꯒꯤꯗꯤ ꯃꯇꯝ ꯈꯔ ꯂꯩꯕꯒ ꯌꯥꯝꯅ ꯊꯥꯖꯗꯅ ꯊꯕꯥ ꯑꯗꯨ ꯃꯤꯔꯣꯜꯂꯛꯂꯝꯃꯤ꯫ ꯄꯥꯎꯗꯨ ꯇꯥꯕꯗ ꯇꯣꯃꯥꯜꯗꯤ ꯍꯔꯥꯎꯕꯅ ꯂꯣꯏꯔꯦ꯫ ꯊꯕꯥꯁꯨ ꯌꯥꯝꯅ ꯍꯔꯥꯎꯔꯝꯃꯤ꯫ ꯇꯣꯃꯥꯜ ꯅꯣꯛꯂꯗꯨꯅ, "ꯅꯨꯄꯤ, ꯏꯕꯥꯅꯤꯒꯤ ꯑꯋꯥꯕꯁꯦ ꯃꯄꯨ ꯃꯍꯥꯛꯅ ꯎꯕꯤꯔꯦꯅꯦꯍꯦ꯫ ꯍꯧꯖꯤꯛꯇꯤ ꯑꯩꯈꯣꯏꯁꯨ ꯃꯃꯥ ꯃꯄꯥ ꯍꯥꯏꯕꯗꯨ ꯑꯣꯏꯒꯗꯧꯔꯦ꯫" "ꯅꯨꯄꯥ, ꯄꯨꯝꯅꯃꯛꯁꯦ ꯏꯃꯥ ꯑꯃꯥꯏꯕꯤ ꯀꯕꯣꯛꯂꯩꯒꯤ ꯃꯄꯥꯜꯗꯒꯤꯅꯤ꯫" ꯑꯁꯨꯝꯅ ꯃꯇꯩ ꯃꯅꯥꯎ ꯑꯅꯤꯗꯨ ꯋꯥꯔꯤ ꯁꯥꯟꯅꯔꯝꯃꯤ꯫ ꯑꯁꯨꯝꯅ ꯃꯇꯝ ꯈꯔ ꯍꯧꯈꯤꯔꯝꯃꯤ꯫ ꯊꯕꯥꯁꯨ ꯃꯀꯨꯝ ꯃꯊꯥ ꯁꯨꯔꯗꯨꯅ ꯑꯉꯥꯡ ꯎꯅꯕꯤ ꯑꯃꯥꯏꯕꯤꯅ ꯃꯆꯥꯅꯨꯄꯥ ꯑꯃ ꯄꯣꯛꯂꯝꯃꯤ꯫ ꯇꯣꯃꯥꯜꯗꯤ ꯃꯆꯥꯅꯨꯄꯥ ꯑꯃ ꯐꯪꯖꯔꯦ ꯇꯥꯕꯗ ꯌꯥꯝꯅ ꯍꯔꯥꯎꯖꯔꯝꯃꯤ꯫ ꯇꯣꯃꯥꯜꯅ ꯃꯆꯥꯅꯨꯄꯥ ꯑꯗꯨꯕꯨ ꯇꯥꯡꯅ ꯐꯪꯖꯩ ꯍꯥꯏꯗꯨꯅ ꯇꯣꯝꯄꯣꯛ ꯍꯥꯏꯅ ꯅꯨꯡꯁꯤꯅ ꯀꯧꯔꯝꯃꯤ꯫ ꯇꯣꯃꯥꯜꯒ ꯊꯕꯥꯒꯅ ꯇꯣꯝꯄꯣꯛꯄꯨ ꯌꯥꯝꯅ ꯂꯨꯅ ꯇꯧꯔꯝꯃꯤ꯫ ꯑꯁꯨꯝꯅ ꯃꯇꯝ ꯈꯔ ꯍꯧꯈ꯭ꯔꯦ꯫ ꯇꯣꯝꯄꯣꯛꯁꯨ ꯆꯍꯤ 3 ꯍꯥꯏꯔꯛꯂꯦ꯫ ꯇꯣꯝꯄꯣꯛꯇꯨ ꯃꯌꯥꯡ ꯌꯥꯝꯅ ꯀꯪꯂꯝꯃꯤ, ꯃꯄꯥꯡꯒꯜꯁꯨ ꯌꯥꯝꯅ ꯁꯣꯜꯂꯝꯃꯤ꯫ ꯆꯠꯄ ꯐꯥꯎꯕ ꯐꯖꯅ ꯆꯠꯄ ꯉꯝꯂꯝꯗꯦ꯫ ꯇꯣꯃꯥꯜꯒ ꯊꯕꯥꯒꯅ ꯃꯆꯥꯕꯨ ꯑꯐ ꯑꯐꯕ ꯆꯤꯟꯖꯥꯛ ꯄꯤꯖꯔꯕꯁꯨ ꯀꯥꯟꯅꯕ ꯐꯪꯂꯝꯗꯦ꯫ ꯇꯣꯃꯥꯜꯒ ꯊꯕꯥꯒꯗꯣ ꯃꯆꯥꯒꯤ ꯈꯟꯕꯗ ꯌꯥꯝꯅ ꯋꯥꯔꯝꯃꯤ꯫ "ꯃꯣꯏ ꯃꯄꯥ, ꯑꯩꯈꯣꯏ ꯑꯅꯤꯒꯤ ꯂꯥꯏꯕꯛ ꯑꯁꯤꯕꯨ ꯀꯔꯤ ꯂꯥꯏꯕꯛꯅꯣ? ꯃꯇꯝ ꯀꯨꯏꯅ ꯏꯃꯤꯠꯇ ꯏꯆꯥ ꯑꯃꯠꯇ ꯎꯗꯅ ꯋꯥꯅ ꯂꯦꯜꯂꯛꯏ꯫ ꯏꯆꯥ ꯑꯃ ꯎꯖꯔꯦ ꯍꯥꯏꯅ ꯍꯔꯥꯎꯖꯔꯨꯔꯒ ꯃꯤꯒ ꯃꯤꯃꯥꯟꯅꯗꯕ ꯏꯆꯥ ꯑꯃ ꯑꯣꯏꯅ ꯄꯤꯅꯕꯤꯔꯦ꯫ ꯏꯁꯣꯔ ꯃꯥꯅ ꯑꯩꯈꯣꯏꯒꯤ ꯃꯐꯝꯗ ꯌꯦꯡꯂꯤꯕ ꯆꯥꯡꯌꯦꯡ ꯑꯁꯤꯕꯨ ꯀꯔꯤ ꯆꯥꯡꯌꯦꯡꯅꯣ? ꯃꯃꯥ, ꯄꯨꯝꯅꯃꯛ ꯑꯁꯦ ꯑꯩꯈꯣꯏ ꯑꯅꯤꯒꯤ ꯂꯥꯏꯕꯛꯇ ꯑꯁꯨꯝꯅ ꯊꯣꯛꯑꯣ ꯍꯥꯏꯗꯨꯅ ꯇꯝꯂꯝꯕꯅꯤ ꯍꯥꯏꯅ ꯈꯜꯂꯁꯤ꯫ ꯃꯄꯥꯡꯒꯜ ꯁꯣꯜꯂꯕꯁꯨ ꯏꯆꯥ ꯑꯃ ꯌꯥꯎꯔꯤꯕꯁꯦ ꯐꯔꯕꯅꯤ꯫" ꯑꯁꯨꯝꯅ ꯇꯣꯃꯥꯜꯒ ꯊꯕꯥꯒꯗꯨ ꯋꯥꯔꯤ ꯁꯥꯟꯅꯗꯨꯅ ꯂꯩꯔꯝꯃꯤ꯫ ꯇꯣꯝꯄꯣꯛꯇꯨ ꯑꯉꯥꯡ ꯃꯌꯥꯝꯅ ꯈꯨꯜꯒꯤ ꯂꯝꯄꯥꯛꯇ ꯆꯦꯟ ꯆꯣꯡꯗꯨꯅ ꯁꯥꯟꯅꯕꯗꯨ ꯎꯔꯒ ꯃꯥꯁꯨ ꯁꯥꯟꯅꯕꯗꯨ ꯌꯥꯝꯅ ꯌꯥꯎꯅꯤꯡꯂꯝꯃꯤ꯫ ꯇꯣꯝꯄꯣꯛꯅ, "ꯑꯩꯁꯨ ꯅꯈꯣꯏꯒꯤ ꯃꯔꯛꯇ ꯁꯥꯟꯅꯕ ꯌꯥꯎꯒꯦ꯫" ꯑꯉꯥꯡ ꯑꯃꯅ, "ꯅꯪ ꯁꯥꯟꯅꯕ ꯌꯥꯎꯕ ꯌꯥꯔꯣꯏ, ꯅꯪꯗꯤ ꯅꯄꯥꯡꯒꯜꯁꯨ ꯌꯥꯝꯅ ꯁꯣꯜꯂꯤ꯫" "ꯑꯗꯨ ꯑꯣꯏꯔꯁꯨ ꯑꯩ ꯌꯥꯎꯒꯦꯕ꯫ ꯑꯩ ꯅꯣꯏꯅ ꯁꯥꯟꯅꯔꯤꯕꯗꯣ ꯑꯩꯁꯨ ꯌꯥꯝꯅ ꯌꯥꯎꯅꯤꯡꯉꯤ꯫" "ꯌꯥꯎꯕ ꯌꯥꯔꯣꯏ ꯍꯥꯏꯗꯤ ꯌꯥꯔꯣꯏꯗꯅ꯫" ꯑꯁꯤ ꯍꯥꯏꯗꯨꯅ ꯑꯉꯥꯡ ꯑꯃꯅ ꯇꯣꯝꯄꯣꯛꯄꯨ ꯏꯜꯂꯤ꯫ ꯇꯣꯝꯄꯣꯛꯇꯨ ꯎꯞꯇꯨꯅ ꯇꯥꯏ꯫ ꯃꯈꯨ ꯑꯗꯨꯁꯨ ꯅꯨꯡꯗ ꯌꯩꯁꯤꯟꯕꯒꯤ ꯏ ꯊꯣꯛꯂꯝꯃꯤ꯫ ꯇꯣꯝꯄꯣꯛ ꯀꯞꯂꯗꯨꯅ, "ꯅꯣꯏ ꯈꯪꯅꯤ, ꯑꯩꯈꯣꯏ ꯃꯥꯒ ꯄꯥꯕꯒꯗ ꯍꯥꯏꯗꯣꯛꯑꯒ ꯐꯨꯍꯟꯒꯦ ꯑꯩꯉꯣꯟꯗ ꯏꯜꯂꯛꯄꯒꯤ꯫" "ꯍꯥꯏꯗꯣꯛꯎꯆꯣ ꯆꯠꯂꯣ!" ꯑꯁꯤ ꯍꯥꯏꯗꯨꯅ ꯑꯉꯥꯡ ꯃꯌꯥꯝꯗꯨꯅ ꯇꯣꯝꯄꯣꯛꯇ ꯅꯣꯛꯁꯤꯟꯕꯤꯔꯛꯂꯝꯃꯤ꯫ ꯇꯣꯝꯄꯣꯛꯁꯨ ꯀꯞ ꯀꯞꯇꯨꯅ ꯆꯠꯈꯤꯔꯝꯃꯤ꯫ ꯇꯣꯝꯄꯣꯛ ꯃꯌꯨꯝꯗ ꯀꯞ ꯀꯞꯇꯨꯅ ꯂꯥꯛꯂꯝꯃꯤ꯫ ꯃꯆꯥꯅ ꯀꯞꯇꯨꯅ ꯂꯥꯛꯄꯗꯨ ꯎꯕꯗ ꯊꯕꯥ ꯄꯥꯈꯠꯅ ꯃꯆꯥꯗ ꯑꯁꯨꯝꯅ ꯍꯪꯂꯝꯃꯤ, "ꯏꯃꯥꯒꯤ ꯇꯣꯝꯄꯣꯛ, ꯀꯩꯗꯧꯔꯦ? ꯏꯆꯥꯅ ꯀꯞꯇꯨꯅ ꯂꯥꯛꯂꯤꯕꯗꯤ? ꯀꯅꯥꯅ ꯏꯆꯥꯗ ꯐꯨꯔꯛꯏ? ꯏꯃꯥꯗ ꯍꯥꯏꯌꯨ꯫" ꯇꯣꯝꯄꯣꯛ ꯀꯞꯂꯒ, "ꯏꯃꯥ, ꯆꯥꯎꯕꯒ ꯆꯥꯎꯇꯣꯟꯒꯅ ꯑꯩꯉꯣꯟꯗ ꯏꯜꯂꯛꯏꯅꯤꯅꯦ꯫ ꯃꯣꯏꯅ ꯏꯟꯕꯗ ꯅꯨꯡꯗ ꯇꯨꯁꯤꯜꯂꯒ ꯏ ꯊꯣꯛꯏꯕ꯫" "ꯃꯈꯣꯏ ꯃꯆꯤꯟ ꯃꯅꯥꯎꯅ ꯑꯩꯒꯤ ꯏꯆꯥ ꯃꯄꯥꯡꯒꯜ ꯁꯣꯟꯈ꯭ꯔꯕ ꯑꯁꯤꯗ ꯏꯜꯂꯛꯂꯤꯕ ꯈꯪꯒꯅꯤꯗꯅ ꯃꯣꯏ ꯑꯅꯤ꯫ ꯃꯅꯥꯗꯣ ꯂꯩꯊꯠꯀꯦꯕ꯫ ꯏꯃꯥꯒꯤ ꯇꯣꯝꯄꯣꯛ, ꯃꯈꯣꯏ ꯃꯆꯤꯟ ꯃꯅꯥꯎ ꯑꯗꯣ ꯀꯗꯥꯏꯗ ꯂꯩꯍꯧꯏ?" "ꯂꯝꯄꯥꯛꯇ ꯑꯉꯥꯡ ꯃꯌꯥꯝꯒ ꯁꯥꯟꯅꯍꯧꯕꯅꯤ, ꯏꯃꯥ꯫" "ꯏꯃꯥꯒ ꯂꯝꯄꯥꯛꯇ ꯆꯠꯂꯨꯁꯤ꯫" ꯑꯁꯤ ꯍꯥꯏꯗꯨꯅ ꯃꯃꯥ ꯃꯆꯥꯗꯨ ꯂꯝꯄꯥꯛꯇ ꯂꯥꯛꯂꯝꯃꯤ꯫ ꯑꯉꯥꯡ ꯃꯌꯥꯝ ꯑꯗꯨ ꯆꯥꯎꯕꯒ ꯆꯥꯎꯇꯣꯟꯒꯅ ꯃꯀꯣꯛ ꯑꯣꯏꯔꯒ ꯑꯉꯥꯡ ꯃꯌꯥꯝ ꯑꯗꯨꯒ ꯄꯨꯟꯅ ꯁꯥꯟꯅꯗꯨꯅ ꯂꯩꯔꯝꯃꯤ꯫ ꯊꯕꯥ ꯃꯈꯣꯏ ꯃꯆꯤꯟ ꯃꯅꯥꯎ ꯑꯅꯤꯒꯤ ꯃꯅꯥꯛꯇ ꯆꯪꯂꯛꯇꯨꯅ, "ꯆꯥꯎꯕ, ꯆꯥꯎꯇꯣꯟ, ꯀꯔꯤꯒꯤꯅꯣ ꯅꯈꯣꯏ ꯑꯅꯤꯅ ꯑꯩꯈꯣꯏ ꯇꯣꯝꯄꯣꯛꯇ ꯏꯜꯂꯤ ꯍꯥꯏꯔꯤꯁꯦ?" "ꯏꯟꯗꯣꯝꯆꯥ, ꯃꯥꯅ ꯂꯝ ꯍꯦꯟꯕꯒꯤꯅꯤ꯫ ꯃꯥꯗꯤ ꯃꯄꯥꯡꯒꯜ ꯁꯣꯜꯂꯤ꯫ ꯁꯥꯟꯅꯕ ꯌꯥꯎꯅꯨ ꯍꯥꯏꯕꯗ ꯌꯥꯔꯣꯏ ꯍꯥꯏꯔꯒ ꯌꯥꯎꯒꯦ ꯌꯥꯎꯒꯦ ꯑꯗꯨꯝ ꯍꯥꯏꯔꯒ ꯂꯩ꯫ ꯑꯗꯨꯗ ꯑꯩꯈꯣꯏꯅ ꯁꯥꯎꯔꯛꯇꯅ ꯏꯟꯕꯅꯤ꯫" ꯊꯕꯥ ꯁꯥꯎꯅ ꯆꯥꯎꯕꯒ ꯆꯥꯎꯇꯣꯟꯒꯒꯤ ꯃꯅꯥꯗꯨ ꯂꯩꯗꯨꯅ, "ꯃꯇꯨꯡꯗ ꯑꯃꯨꯛ ꯇꯣꯝꯄꯣꯛꯇ ꯍꯦꯛ ꯏꯜꯂꯝꯃꯗꯤꯅꯦ, ꯑꯩꯅ ꯀꯩꯗꯧꯒꯦ ꯌꯦꯡꯉꯨ ꯅꯣꯏ ꯑꯅꯤ꯫" ꯊꯕꯥꯅ ꯃꯅꯥ ꯂꯩꯕ ꯑꯗꯨꯗ ꯆꯥꯎꯕꯒ ꯆꯥꯎꯇꯣꯟꯒꯗꯨ ꯅꯥꯔꯗꯨꯅ ꯀꯞꯂꯝꯃꯤ꯫ ꯑꯉꯥꯡ ꯃꯌꯥꯝ ꯑꯗꯨꯗꯤ ꯀꯤꯅ ꯇꯨꯃꯤꯟ ꯇꯨꯃꯤꯟ ꯂꯦꯞꯇꯨꯅ ꯌꯦꯡꯂꯤ꯫ ꯊꯕꯥꯅ ꯃꯆꯥꯅꯨꯄꯥ ꯇꯣꯝꯄꯣꯛꯄꯨ ꯄꯨꯗꯨꯅ ꯆꯠꯈꯤꯔꯝꯃꯤ꯫ ꯆꯥꯎꯇꯣꯟ ꯀꯞꯇꯨꯅ, "ꯆꯥꯎꯕ, ꯂꯥꯛꯑꯣ, ꯑꯩꯈꯣꯏꯁꯨ ꯏꯃꯥꯗ ꯍꯥꯏꯗꯣꯛꯑꯒ ꯇꯣꯝꯄꯣꯛꯁꯦ ꯑꯃꯨꯛ ꯃꯅꯥ ꯂꯩꯍꯟꯁꯤ꯫" "ꯏꯃꯥꯗ ꯍꯥꯏꯗꯣꯛꯑꯗꯤ ꯑꯩꯈꯣꯏ ꯑꯅꯤ ꯑꯣꯏꯅ ꯏꯃꯥꯅ ꯐꯨꯔꯛꯀꯅꯤꯌꯦ꯫ ꯑꯩꯈꯣꯏ ꯃꯥꯒꯤ ꯏꯁꯧꯗꯨꯒ ꯅꯣꯡꯃ ꯇꯣꯝꯄꯣꯛ ꯃꯊꯟꯇ ꯂꯥꯛꯄ ꯅꯨꯃꯤꯠ ꯑꯃꯗꯅꯦ ꯏꯕꯥꯅꯤꯅ ꯐꯨꯁꯤ꯫" ꯆꯥꯎꯕꯒ ꯆꯥꯎꯇꯣꯟꯒꯗꯣ ꯑꯁꯨꯝꯅ ꯋꯥꯔꯤ ꯁꯥꯟꯅꯔꯝꯃꯤ꯫ ꯑꯁꯨꯝꯅ ꯅꯨꯃꯤꯠ ꯈꯔꯅꯤ ꯍꯧꯈꯤꯔꯝꯃꯤ꯫ ꯅꯣꯡꯃ ꯇꯣꯝꯄꯣꯛꯇꯨ ꯃꯇꯣꯝꯇ ꯂꯝꯕꯤꯗ ꯂꯥꯛꯂꯝꯃꯤ꯫ ꯆꯥꯎꯕꯒ ꯆꯥꯎꯇꯣꯟꯒꯁꯨ ꯅꯥꯎꯔꯤ ꯄꯥꯏꯗꯨꯅ ꯎꯆꯦꯛ ꯀꯥꯞꯂꯤ꯫ ꯇꯣꯝꯄꯣꯛ ꯂꯥꯛꯄꯗꯨ ꯆꯥꯎꯕꯅ ꯎꯔꯗꯨꯅ ꯆꯥꯎꯇꯣꯟꯗ ꯑꯁꯨꯝꯅ ꯍꯥꯏꯔꯝꯃꯤ, "ꯆꯥꯎꯇꯣꯟ, ꯑꯥꯗ ꯂꯥꯛꯏꯁꯦ ꯇꯣꯝꯄꯣꯛ ꯅꯠꯇ꯭ꯔꯥ?" ꯆꯥꯎꯇꯣꯟꯁꯨ ꯇꯣꯝꯄꯣꯛꯅ ꯂꯥꯛꯂꯤꯕ ꯑꯗꯨꯗ ꯌꯦꯡꯗꯨꯅ, "ꯃꯥꯅꯤꯅꯦ, ꯑꯁꯤꯗꯤ ꯇꯣꯝꯄꯣꯛꯅꯤꯅꯦ꯫ ꯉꯁꯤꯗꯤ ꯇꯥꯟ ꯆꯥꯔꯦ꯫ ꯃꯁꯦ ꯐꯨꯔꯁꯤ꯫" ꯑꯁꯦ ꯍꯥꯏꯅꯗꯨꯅ ꯆꯥꯎꯕꯒ ꯆꯥꯎꯇꯣꯟꯒꯗꯣ ꯇꯣꯝꯄꯣꯛꯀꯤ ꯃꯅꯥꯛ ꯇꯝꯅ ꯆꯪꯂꯛꯏ꯫ ꯆꯥꯎꯕꯒ ꯆꯥꯎꯇꯣꯟꯒꯗꯣ ꯇꯣꯝꯄꯣꯛꯀꯤ ꯂꯝꯕꯤ ꯊꯠꯇꯨꯅ, "ꯇꯣꯝꯄꯣꯛ, ꯅꯪ ꯉꯥꯏꯈꯣ꯫" ꯇꯣꯝꯄꯣꯛꯇꯤ ꯆꯥꯎꯕꯒ ꯆꯥꯎꯇꯣꯟꯒꯗꯣ ꯎꯕꯗ ꯌꯥꯝꯅ ꯄꯥꯈꯠꯂꯝꯃꯤ꯫ "ꯀꯩꯒꯤꯅꯣ ꯆꯥꯎꯕ, ꯅꯣꯏ ꯑꯅꯤꯅ ꯑꯩꯕꯨ ꯈꯥꯝꯃꯤꯗꯤ? ꯀꯩꯒꯤꯅꯣ ꯅꯪꯅ ꯅꯣꯏ ꯏꯃꯥꯗ ꯑꯩꯈꯣꯏꯅ ꯏꯟꯊꯨꯏꯅ ꯇꯝꯃꯤꯗꯤ? ꯀꯩꯒꯤꯅꯣ? ꯑꯩꯈꯣꯏ ꯑꯅꯤꯕꯨ ꯅꯥ ꯂꯩꯍꯟꯕ ꯅꯠꯇ꯭ꯔꯥ? ꯅꯣꯏ ꯑꯅꯤꯅ ꯑꯩ ꯏꯟꯊꯨꯏ ꯅꯠꯇ꯭ꯔꯥ? ꯑꯣ, ꯅꯪ ꯑꯩꯈꯣꯏ ꯑꯅꯤꯁꯦ ꯀꯤꯗꯕ ꯅꯠꯇ꯭ꯔꯣ? ꯆꯥꯎꯇꯣꯟ, ꯅꯪ ꯇꯣꯝꯄꯣꯛꯀꯤ ꯃꯈꯣꯡꯁꯦ ꯄꯥꯏꯔꯛꯑꯣ, ꯑꯩ ꯃꯈꯨꯠꯁꯦ ꯄꯥꯏꯔꯛꯀꯦ꯫ ꯃꯁꯦ ꯄꯥꯏꯔꯒ ꯂꯪꯈ꯭ꯔꯁꯦ꯫" "ꯍꯣꯏ ꯆꯥꯎꯕ, ꯑꯩ ꯄꯥꯏꯔꯛꯀꯦ꯫" ꯃꯆꯤꯟ ꯃꯅꯥꯎ ꯆꯪꯗꯨꯅ ꯇꯣꯝꯄꯣꯛꯀꯤ ꯃꯈꯣꯡ ꯃꯈꯨꯠ ꯑꯗꯨ ꯄꯥꯏꯗꯨꯅ ꯇꯣꯝꯄꯣꯛꯄꯨ ꯑꯁꯣꯡꯕ ꯅꯥꯄꯤ ꯃꯔꯛ ꯑꯗꯨꯗ ꯂꯪꯁꯤꯜꯂꯝꯃꯤ꯫ ꯇꯣꯝꯄꯣꯛꯇꯨ ꯋꯥ ꯋꯥ ꯀꯞꯂꯝꯃꯤ꯫ ꯇꯣꯝꯄꯣꯛꯀꯤ ꯃꯇꯧꯗꯨ ꯎꯔꯒ ꯆꯥꯎꯕꯒ ꯆꯥꯎꯇꯣꯟꯒꯗꯨ ꯅꯣꯛꯂꯝꯃꯤ꯫ ꯇꯣꯝꯄꯣꯛꯀꯤ ꯃꯅꯥꯛꯇ ꯆꯪꯂꯛꯇꯨꯅ, "ꯍꯦ, ꯀꯞꯀꯅꯨ, ꯇꯥꯅꯤꯡꯗꯦ꯫ ꯅꯣꯏ ꯏꯃꯥꯗ ꯍꯦꯛ ꯍꯥꯏꯗꯣꯛꯑꯝꯃꯕ ꯅꯈꯣꯡꯗꯨ ꯊꯨꯗꯦꯛꯀꯗꯕꯅꯤ ꯈꯪ꯫" ꯆꯥꯎꯇꯣꯟꯅ ꯇꯣꯝꯄꯣꯛꯀꯤ ꯃꯅꯥ ꯑꯗꯨ ꯂꯩꯗꯨꯅ, "ꯍꯥꯏꯌꯨꯅꯦ, ꯅꯪ ꯅꯣꯏꯒꯤ ꯏꯃꯥꯗ ꯍꯥꯏꯅꯤ ꯍꯥꯏꯔꯣꯏ?" ꯇꯣꯝꯄꯣꯛ ꯀꯞꯇꯨꯅ, "ꯑꯩ ꯍꯥꯏꯔꯣꯏꯌꯦ꯫ ꯅꯣꯏꯅ ꯐꯨꯔꯛꯑꯦ ꯍꯥꯏꯔꯣꯏ꯫ ꯑꯩ ꯍꯥꯏꯔꯣꯏ꯫" "ꯑꯗꯨꯅꯤꯗꯅ, ꯍꯌꯦꯡꯈꯩ ꯑꯩꯈꯣꯏ ꯑꯅꯤ ꯎꯕꯗ ꯈꯨꯔꯨꯝꯒꯗꯕꯅꯤ꯫ ꯍꯦꯛ ꯈꯨꯔꯨꯝꯗ꯭ꯔꯕ, ꯍꯧꯖꯤꯛ ꯄꯥꯏꯔꯒ ꯂꯪꯕꯗꯣ ꯑꯗꯨꯃꯥꯏꯅ ꯂꯪꯉꯤ ꯈꯪꯉꯨ꯫" ꯑꯁꯤ ꯍꯥꯏꯔꯝꯂꯒ ꯆꯥꯎꯕꯒ ꯆꯥꯎꯇꯣꯟꯒꯗꯣ ꯃꯌꯨꯝꯗ ꯆꯠꯈꯤꯔꯝꯃꯤ꯫ ꯇꯣꯝꯄꯣꯛ ꯀꯞ ꯀꯞꯇꯨꯅ ꯑꯁꯨꯝ ꯂꯥꯛꯄꯗ ꯎꯃꯪ ꯌꯧꯔꯛꯂꯝꯃꯤ꯫ ꯍꯩꯅꯧ ꯄꯥꯝꯕꯤ ꯑꯃꯒꯤ ꯃꯈꯣꯡꯗ ꯇꯣꯝꯄꯣꯛ ꯑꯗꯣ ꯀꯞꯇꯨꯅ ꯐꯝꯗꯨꯅ ꯂꯩꯔꯝꯃꯤ꯫ ꯃꯍꯥꯛꯅ ꯀꯞꯂꯤꯉꯩꯗ ꯈꯪꯍꯧꯗꯅ ꯃꯈꯣꯜ ꯑꯃ ꯇꯥꯔꯛꯏ, "ꯅꯨꯄꯥ ꯃꯆꯥ, ꯀꯔꯤꯒꯤꯅꯣ ꯅꯪꯅ ꯀꯞꯂꯤꯕꯗꯤ?" ꯇꯣꯝꯄꯣꯛ ꯀꯞꯂꯝꯕꯗꯒꯤ ꯈꯣꯟꯖꯦꯜ ꯑꯗꯨ ꯀꯗꯥꯏꯗꯒꯤꯅꯣ ꯍꯥꯏꯅ ꯌꯦꯡꯂꯛꯏ꯫ ꯃꯤ ꯂꯩꯕ ꯎꯗꯕ ꯑꯗꯨꯗ ꯇꯣꯝꯄꯣꯛꯇꯨ ꯌꯥꯝꯅ ꯀꯤꯔꯝꯃꯤ꯫ "ꯀꯅꯥꯅꯣ ꯑꯩꯕꯨ ꯀꯧꯔꯤꯕꯗꯣ?" "ꯅꯨꯄꯥ ꯃꯆꯥ, ꯑꯩ ꯀꯅꯥꯅꯣ ꯈꯪꯅꯤꯡꯂꯕꯗꯤ ꯅꯃꯥꯏꯗꯣ ꯇꯨꯡꯗ ꯑꯣꯟꯊꯣꯔꯛꯎ꯫" ꯇꯣꯝꯄꯣꯛꯁꯨ ꯃꯃꯥꯏ ꯑꯗꯨ ꯇꯨꯡꯗ ꯑꯣꯟꯊꯣꯔꯛꯂꯝꯃꯤ꯫ ꯋꯥ ꯉꯥꯡꯂꯛꯂꯤꯕ ꯑꯗꯨ ꯍꯩꯅꯧ ꯄꯥꯝꯕꯤ ꯑꯗꯨ ꯑꯣꯏꯗꯨꯅ ꯂꯩꯔꯝꯃꯤ꯫ ꯍꯩꯅꯧ ꯄꯥꯝꯕꯤꯗꯨꯅ ꯃꯃꯤꯠ ꯃꯆꯤꯟ ꯄꯥꯟꯗꯨꯅ ꯂꯩꯔꯝꯃꯤ꯫ ꯃꯗꯨ ꯎꯕꯗ ꯇꯣꯝꯄꯣꯛꯇꯤ ꯀꯤꯕꯅ ꯂꯣꯏꯔꯦ꯫ "ꯅꯨꯄꯥ ꯃꯆꯥ, ꯀꯤꯒꯅꯨ꯫ ꯑꯩꯁꯦ ꯑꯆꯝꯕ ꯍꯩꯅꯧ ꯄꯥꯝꯕꯤ ꯅꯠꯇꯦ, ꯂꯥꯏ ꯑꯣꯏꯔꯕ ꯍꯩꯅꯧ ꯄꯥꯝꯕꯤꯅꯤ꯫ ꯅꯪꯅ ꯃꯐꯝ ꯑꯁꯤꯗ ꯂꯥꯛꯂꯒ ꯀꯞꯂꯤꯕꯒꯤ ꯃꯔꯝ ꯑꯩꯉꯣꯟꯗ ꯍꯥꯏ꯫" ꯇꯣꯝꯄꯣꯛꯅ ꯋꯥꯔꯤ ꯄꯨꯝꯕ ꯍꯩꯅꯧ ꯑꯗꯨꯗ ꯂꯤꯔꯝꯃꯤ꯫ ꯍꯩꯅꯧ ꯄꯥꯝꯕꯤ ꯑꯗꯨ ꯃꯣꯃꯣꯟ ꯅꯣꯛꯇꯨꯅ, "ꯑꯗꯨꯒꯤ ꯑꯣꯏꯔꯦ ꯅꯪꯅ ꯀꯞꯂꯤꯕꯗꯨꯗꯤ꯫ ꯑꯩꯅ ꯅꯪꯕꯨ ꯉꯁꯤꯗꯒꯤ ꯃꯌꯥꯝꯗꯒꯤ ꯍꯦꯟꯅ ꯄꯥꯡꯒꯜ ꯀꯟꯕ ꯑꯃ ꯑꯣꯏꯍꯜꯂꯒꯦ꯫" ꯑꯁꯤ ꯍꯥꯏꯗꯅ ꯍꯩꯅꯧ ꯄꯥꯝꯕꯤ ꯑꯗꯨ ꯍꯥꯏꯐꯦꯠ ꯂꯦꯡꯉꯤ꯫ ꯍꯩꯃꯨꯟ ꯐꯥꯔꯕ ꯍꯩꯅꯧ ꯑꯃ ꯇꯥꯔꯛꯂꯝꯃꯤ꯫ "ꯃꯁꯤꯒꯤ ꯍꯩꯅꯧ ꯑꯁꯦ ꯆꯥꯔꯕꯗꯤ ꯃꯌꯥꯝꯗꯒꯤ ꯅꯪꯅ ꯍꯦꯟꯅ ꯄꯥꯡꯒꯜ ꯀꯟꯒꯗꯧꯔꯤꯕꯅꯤ꯫" ꯇꯣꯝꯄꯣꯛꯁꯨ ꯍꯩꯅꯧ ꯑꯗꯨꯕꯨ ꯆꯥꯔꯝꯃꯤ꯫ ꯍꯩꯅꯧ ꯑꯗꯨ ꯆꯥꯕ ꯂꯣꯏꯕꯒ ꯉꯥꯏꯍꯥꯛ ꯂꯩꯕꯒ ꯇꯣꯝꯄꯣꯛꯀꯤ ꯃꯌꯥꯡ ꯀꯪꯕ ꯃꯁꯥ ꯑꯗꯨ ꯅꯣꯏꯈꯠꯂꯛꯂꯝꯃꯤ꯫ ꯃꯗꯨ ꯎꯕꯗ ꯇꯣꯝꯄꯣꯛ ꯌꯥꯝꯅ ꯍꯔꯥꯎꯔꯝꯃꯤ꯫ ꯍꯩꯅꯧ ꯄꯥꯝꯕꯤ ꯑꯗꯨꯅ, "ꯅꯨꯄꯥ ꯃꯆꯥ, ꯅꯨꯃꯤꯠꯁꯨ ꯇꯥꯒꯗꯧꯔꯦ꯫ ꯅꯪ ꯌꯨꯝꯗ ꯍꯜꯂꯨ꯫ ꯋꯥꯐꯝ ꯑꯁꯦ ꯀꯅꯥꯗꯁꯨ ꯍꯥꯏꯗꯣꯛꯄ ꯌꯥꯗꯦ꯫" "ꯏꯍꯦ ꯂꯥꯏ ꯑꯣꯏꯔꯕ ꯍꯩꯅꯧ ꯄꯥꯝꯕꯤ, ꯑꯩ ꯀꯅꯥꯗꯁꯨ ꯍꯥꯏꯗꯣꯛꯂꯣꯏ꯫" ꯇꯣꯝꯄꯣꯛ ꯌꯥꯝꯅ ꯍꯔꯥꯎꯅ ꯃꯌꯨꯝꯗ ꯍꯜꯂꯛꯂꯝꯃꯤ꯫ ꯊꯕꯥꯁꯨ ꯊꯦꯡꯖꯤꯜꯂꯛꯂꯕ ꯐꯥꯎꯕꯗ ꯃꯆꯥ ꯍꯜꯂꯛꯇꯕ ꯑꯗꯨꯗ ꯊꯤꯕ ꯊꯣꯛꯂꯛꯏ꯫ ꯇꯣꯝꯄꯣꯛ ꯃꯃꯥꯕꯨ ꯎꯕꯗ ꯍꯔꯥꯎꯅ, "ꯏꯃꯥ, ꯅꯪ ꯑꯩ ꯊꯤꯕ ꯊꯣꯔꯛꯏꯔꯣ?" ꯊꯕꯥ ꯃꯆꯥꯒꯤ ꯑꯣꯏꯔꯛꯂꯤꯕ ꯐꯤꯕꯝ ꯑꯗꯨ ꯎꯕꯗ ꯌꯥꯝꯅ ꯉꯛꯅ, "ꯅꯪꯕꯨ ꯑꯩꯒꯤ ꯏꯆꯥ ꯇꯣꯝꯄꯣꯛꯇꯨꯔꯅꯦ?" ꯇꯣꯝꯄꯣꯛ ꯅꯣꯛꯂꯒ, "ꯑꯩꯈꯣꯏ ꯃꯥꯁꯦ ꯑꯩ ꯃꯁꯛ ꯈꯪꯗ꯭ꯔ ꯃꯥꯜꯂꯦ꯫ ꯏꯃꯥ, ꯑꯩꯁꯦ ꯏꯃꯥꯒꯤ ꯏꯆꯥ ꯇꯣꯝꯄꯣꯛꯅꯤ꯫" ꯊꯕꯥ ꯍꯔꯥꯎꯅ, "ꯍꯩꯃꯥ, ꯏꯆꯥꯒꯤ ꯐꯤꯕꯝ ꯑꯁꯤꯗꯤ ꯃꯇꯧ ꯀꯔꯝꯅ?" "ꯏꯃꯥ, ꯍꯥꯏꯗꯣꯛꯄ ꯌꯥꯗꯦ ꯍꯥꯏꯔꯛꯏ꯫ ꯏꯃꯥ, ꯑꯩ ꯆꯥꯛ ꯌꯥꯝ ꯂꯥꯝꯃꯤ, ꯌꯨꯝꯗ ꯆꯠꯂꯁꯤ꯫" "ꯍꯣꯏ, ꯍꯣꯏ, ꯂꯥꯛꯑꯣ, ꯂꯥꯛꯑꯣ, ꯌꯨꯝꯗ ꯆꯠꯂꯁꯤ꯫" ꯃꯃꯥ ꯃꯆꯥ ꯑꯗꯨ ꯃꯌꯨꯝꯗ ꯍꯜꯂꯛꯂꯝꯃꯤ꯫ ꯇꯣꯃꯥꯜꯁꯨ ꯊꯕꯛ ꯍꯜꯂꯛꯂꯝꯃꯤ꯫ ꯇꯣꯃꯥꯜꯅ ꯃꯆꯥꯗ ꯍꯪꯂꯕꯁꯨ ꯍꯥꯏꯗꯣꯛꯑꯣ ꯍꯥꯏꯕ ꯌꯥꯔꯝꯗꯦ꯫ ꯅꯍꯥꯟ ꯃꯈꯩ ꯆꯥꯛ ꯆꯥꯕꯗ ꯃꯅꯝ ꯅꯝꯂꯒ ꯇꯣꯛꯄ ꯇꯣꯝꯄꯣꯛꯇꯨ ꯉꯁꯤꯗꯤ ꯆꯥꯛ ꯃꯌꯥꯝ ꯑꯃ ꯆꯥꯔꯒ ꯇꯨꯝꯈꯤꯔꯝꯃꯤ꯫ ꯃꯗꯨ ꯎꯕꯗ ꯊꯕꯥꯒ ꯇꯣꯃꯥꯜꯒꯗꯨ ꯌꯥꯝꯅ ꯍꯔꯥꯎꯖꯔꯝꯃꯤ꯫ "ꯃꯣꯏ ꯃꯄꯥ, ꯏꯁꯣꯔꯅ ꯑꯩꯈꯣꯏꯒꯤ ꯑꯋꯥꯕꯁꯦ ꯎꯕ ꯉꯝꯗ꯭ꯔꯗꯨꯅ ꯏꯆꯥꯕꯨ ꯑꯁꯨꯝꯅ ꯑꯣꯏꯍꯟꯕ ꯁꯣꯏꯗꯅ ꯑꯣꯏꯔꯝꯒꯅꯤ꯫" "ꯑꯣꯏꯒꯅꯤ ꯃꯃꯥ꯫ ꯍꯧꯖꯤꯛꯇꯤ ꯑꯩꯈꯣꯏ ꯑꯅꯤꯒꯤ ꯑꯋꯥꯕꯁꯨ ꯇꯥꯏꯕꯪ ꯁꯦꯝꯕ ꯃꯄꯨ ꯃꯍꯥꯛꯅ ꯀꯣꯛꯄꯤꯔꯦ꯫" ꯊꯕꯥꯒ ꯇꯣꯃꯥꯜꯒꯗꯨ ꯅꯣꯛ ꯅꯣꯛꯇꯨꯅ ꯋꯥꯔꯤ ꯁꯥꯟꯅꯔꯝꯃꯤ꯫ ꯃꯊꯪꯒꯤ ꯅꯨꯃꯤꯠꯅꯤ꯫ ꯇꯣꯝꯄꯣꯛꯇꯨ ꯂꯝꯄꯥꯛꯇ ꯑꯉꯥꯡ ꯃꯌꯥꯝ ꯁꯥꯟꯅꯔꯤꯕ ꯑꯗꯨꯗ ꯂꯥꯛꯂꯝꯃꯤ꯫ ꯇꯣꯝꯄꯣꯛꯀꯤ ꯑꯣꯏꯔꯛꯂꯤꯕ ꯐꯤꯕꯝ ꯑꯗꯨ ꯎꯕꯗ ꯑꯉꯥꯡꯁꯤꯡ ꯑꯗꯨ ꯌꯥꯝꯅ ꯉꯛꯂꯝꯃꯤ꯫ ꯆꯥꯎꯕ ꯌꯥꯝꯅ ꯉꯛꯅ ꯇꯣꯝꯄꯣꯛꯇ ꯌꯦꯡꯗꯨꯅ, "ꯆꯥꯎꯇꯣꯟ, ꯑꯥꯗꯒꯤ ꯁꯤꯕꯨ ꯇꯣꯝꯄꯣꯛ ꯅꯠꯇ꯭ꯔꯣ?" ꯆꯥꯎꯇꯣꯟꯁꯨ ꯆꯥꯎꯕꯅ ꯍꯥꯏꯔꯤꯕ ꯃꯥꯏꯀꯩ ꯑꯗꯣꯝꯗ ꯌꯦꯡꯂꯝꯃꯤ꯫ ꯆꯥꯎꯇꯣꯟꯁꯨ ꯌꯥꯝꯅ ꯉꯛꯅ, "ꯃꯥꯅꯤ, ꯑꯁꯤꯗꯤ ꯇꯣꯝꯄꯣꯛꯅꯤ꯫ ꯑꯦ, ꯃꯥꯗꯤ ꯀꯃꯥꯏ ꯇꯧꯏꯕ? ꯉꯁꯤꯗꯤ ꯃꯥꯒꯤ ꯃꯁꯥꯁꯤ ꯌꯥꯝ ꯐꯔꯝꯃꯤ꯫ ꯉꯔꯥꯡ ꯑꯩꯈꯣꯏꯅ ꯄꯥꯏꯔꯒ ꯂꯪꯕ ꯑꯗꯨꯗ ꯀꯩ ꯀꯩꯅꯣ ꯃꯌꯥꯝ ꯆꯥꯁꯜꯂꯝꯃꯅꯤꯌꯦ꯫ ꯆꯥꯎꯕ, ꯂꯥꯛꯑꯣ, ꯉꯁꯤꯁꯨ ꯇꯣꯝꯄꯣꯛꯁꯦ ꯄꯥꯏꯔꯒ ꯂꯪꯉꯨꯁꯤ꯫ ꯂꯪꯉꯨꯁꯤ꯫" ꯆꯥꯎꯕꯒ ꯆꯥꯎꯇꯣꯟꯒꯗꯣ ꯇꯣꯝꯄꯣꯛꯀꯤ ꯃꯅꯥꯛꯇ ꯆꯪꯂꯛꯏ꯫ "ꯅꯉꯣꯟꯗ ꯑꯩꯈꯣꯏꯅ ꯀꯩ ꯍꯥꯏ? ꯂꯝꯄꯥꯛꯇ ꯂꯥꯛꯀꯅꯨꯅ ꯍꯥꯏꯕ ꯅꯠꯇ꯭ꯔꯣ? ꯑꯩꯈꯣꯏꯅ ꯍꯥꯏꯕ ꯏꯟꯗ꯭ꯔꯗꯤ ꯉꯔꯥꯡꯒꯤ ꯑꯗꯨꯃꯥꯏꯅ ꯉꯁꯤꯁꯨ ꯄꯥꯏꯔꯒ ꯂꯪꯕ ꯇꯥꯔꯦꯗꯅ꯫ ꯆꯥꯎꯇꯣꯟ, ꯃꯈꯣꯡꯁꯦ ꯄꯥꯏꯔꯛꯑꯣ, ꯃꯈꯨꯠꯁꯦ ꯑꯩ ꯄꯥꯏꯔꯛꯀꯦ꯫ ꯃꯁꯤ ꯄꯥꯏꯔꯒ ꯂꯪꯊꯣꯛꯈ꯭ꯔꯁꯦ꯫ ꯄꯥꯏꯔꯛꯀꯦ꯫" ꯆꯥꯎꯇꯣꯟꯒ ꯆꯥꯎꯕꯒꯗꯨ ꯇꯣꯝꯄꯣꯛꯄꯨ ꯊꯥꯡꯒꯠꯅꯕ ꯍꯣꯠꯅꯔꯝꯃꯤ, ꯑꯗꯨꯕꯨ ꯊꯥꯡꯒꯠꯄꯗꯤ ꯉꯝꯂꯝꯗꯦ꯫ ꯆꯥꯎꯇꯣꯟ ꯁꯨꯒꯠꯇꯨꯅ, "ꯑꯦ, ꯆꯥꯎꯕ, ꯀꯩꯅꯣ ꯉꯁꯤꯗꯤ ꯇꯣꯝꯄꯣꯛꯁꯤ ꯌꯥꯝ ꯍꯛꯑꯝꯃꯤ, ꯊꯥꯡꯒꯠꯄ ꯉꯝꯗ꯭ꯔꯦ꯫" ꯇꯣꯝꯄꯣꯛꯅ ꯆꯥꯎꯕꯒ ꯆꯥꯎꯇꯣꯟꯒꯗꯨ ꯃꯈꯨꯠ ꯅꯥꯝꯃ ꯅꯥꯝꯃꯅ ꯃꯈꯧꯔꯤꯗ ꯄꯥꯏꯗꯨꯅ ꯊꯥꯡꯒꯠꯂꯤ꯫ ꯆꯥꯎꯕꯒ ꯆꯥꯎꯇꯣꯟꯒꯗꯨ ꯃꯈꯣꯡꯗꯨ ꯐꯤꯗ꯭ꯔꯤꯡ ꯐꯤꯗ꯭ꯔꯤꯡ ꯀꯥꯎꯏ꯫ ꯑꯇꯩ ꯑꯉꯥꯡꯁꯤꯡ ꯑꯗꯨꯗꯤ ꯃꯌꯥ ꯀꯥꯕ ꯃꯈꯩ ꯌꯦꯡꯂꯝꯃꯤ꯫ ꯇꯣꯝꯄꯣꯛꯅ, "ꯅꯈꯣꯏ ꯑꯅꯤ ꯃꯇꯨꯡ ꯃꯅꯥꯎ ꯑꯩꯉꯣꯟꯗ ꯈꯠꯅꯕ ꯍꯧꯔꯛꯈꯤꯗ꯭ꯔꯥ?" ꯆꯥꯎꯇꯣꯟ ꯌꯥꯝ ꯋꯥꯅ, "ꯇꯣꯝꯄꯣꯛ, ꯑꯩꯈꯣꯏ ꯃꯇꯨꯡꯗꯗꯤ ꯅꯉꯣꯟꯗ ꯑꯃꯨꯛ ꯍꯟꯅ ꯈꯠꯅꯕ ꯍꯧꯔꯔꯣꯏ꯫" ꯆꯥꯎꯕꯅ, "ꯆꯥꯎꯇꯣꯟꯅ ꯍꯥꯏꯔꯤꯕꯁꯦ ꯑꯁꯦꯡꯕꯅꯤ, ꯃꯇꯨꯡ ꯑꯃꯨꯛ ꯍꯟꯅ ꯅꯉꯣꯟꯗ ꯈꯠꯅꯕ ꯍꯧꯖꯔꯔꯣꯏ꯫" ꯇꯣꯝꯄꯣꯛꯅ ꯆꯥꯎꯕꯒ ꯆꯥꯎꯇꯣꯟꯒꯗꯨ ꯂꯩꯃꯥꯏꯗ ꯄꯣꯞ ꯄꯣꯞ ꯊꯥꯗꯔꯛꯏ꯫ ꯆꯥꯎꯕꯒ ꯆꯥꯎꯇꯣꯟꯒꯗꯨ ꯃꯈꯧꯔꯤꯗꯨ ꯄꯥꯏꯗꯨꯅ ꯂꯣꯛ ꯈꯨꯔꯤ꯫ ꯅꯨꯃꯤꯠ ꯑꯁꯤꯗꯒꯤ ꯆꯥꯎꯕꯒ ꯆꯥꯎꯇꯣꯟꯒꯅ ꯇꯣꯝꯄꯣꯛ ꯌꯥꯝꯅ ꯀꯤꯔꯝꯃꯤ꯫ ꯃꯈꯣꯏ ꯑꯅꯤꯅ ꯑꯇꯩ ꯑꯉꯥꯡꯗ ꯐꯨꯕ ꯆꯩꯕ ꯇꯧꯔꯕꯁꯨ ꯇꯣꯝꯄꯣꯛꯅ ꯆꯥꯎꯕꯒ ꯆꯥꯎꯇꯣꯟꯒꯕꯨ ꯐꯨꯔꯝꯃꯤ꯫ ꯅꯣꯡꯃ ꯇꯣꯃꯥꯜ ꯑꯗꯨ ꯎꯃꯪꯗ ꯎ ꯌꯥꯟꯕ ꯂꯥꯛꯂꯝꯃꯤ꯫ ꯇꯣꯝꯄꯣꯛꯁꯨ ꯃꯄꯥꯒꯤ ꯃꯇꯨꯡ ꯏꯟꯅꯔꯛꯏ꯫ ꯇꯣꯃꯥꯜꯅ ꯐꯖꯕ ꯎ ꯈꯟꯗꯨꯅ ꯌꯥꯟꯕ ꯍꯧꯔꯝꯃꯤ꯫ ꯇꯣꯝꯄꯣꯛꯁꯨ ꯃꯄꯥ ꯉꯥꯏꯕ ꯑꯣꯏꯅ ꯁꯥꯟꯅꯗꯨꯅ ꯂꯩꯔꯝꯃꯤ꯫ ꯎꯁꯨ ꯌꯥꯟꯕ ꯂꯣꯏꯔꯝꯃꯤ꯫ ꯇꯣꯃꯥꯜ ꯃꯆꯥꯅꯨꯄꯥꯗ ꯌꯦꯡꯗꯨꯅ, "ꯏꯄꯥꯒꯤ ꯇꯣꯝꯄꯣꯛ, ꯅꯪꯕꯨ ꯅꯨꯡꯁꯥꯗ ꯁꯥꯟꯅꯔꯤꯕ꯭ꯔꯣ? ꯂꯥꯛꯑꯣ, ꯂꯥꯛꯑꯣ, ꯌꯨꯝꯗ ꯆꯠꯂꯁꯤ꯫" "ꯄꯥꯕ, ꯎꯗꯤ?" "ꯎꯁꯦ ꯌꯥꯝꯅ ꯆꯥꯎꯏ꯫ ꯑꯗꯨꯅ ꯏꯄꯥ ꯏꯇꯣꯝꯇꯅ ꯆꯤꯡꯕ ꯉꯝꯂꯣꯏꯗꯧꯔꯤ꯫ ꯑꯗꯨꯅ ꯍꯣꯔꯦꯟꯅꯦ, ꯆꯥꯛ ꯏꯁꯤꯡ ꯆꯥꯔꯒ ꯇꯞꯅ ꯃꯤ ꯑꯅꯤ ꯑꯍꯨꯝ ꯀꯧꯔꯒ ꯆꯤꯡꯗ꯭ꯔꯕꯗꯤ ꯌꯥꯔꯔꯣꯏ꯫" "ꯄꯥꯕ, ꯎ ꯃꯆꯥ ꯑꯁꯤꯃꯒꯤ ꯀꯩꯗꯧꯕꯩ ꯃꯤ ꯀꯧꯗꯣꯏꯅꯣ? ꯑꯩ ꯆꯤꯡꯗꯨꯅ ꯄꯨꯔꯛꯀꯦ, ꯄꯥꯕ꯫" ꯇꯣꯃꯥꯜ ꯅꯣꯛꯂꯒ, "ꯏꯆꯥꯅ ꯉꯝꯃꯣꯏꯅꯦꯍꯦ꯫ ꯌꯥꯝꯅ ꯆꯥꯎꯕ ꯎꯅꯤ꯫ ꯂꯥꯛꯑꯣ, ꯂꯥꯛꯑꯣ, ꯌꯨꯝꯗ ꯆꯠꯅꯅꯕ ꯇꯧꯔꯁꯤ꯫" "ꯉꯝꯅꯤ ꯄꯥꯕ, ꯑꯩ ꯆꯤꯡꯒꯦ ꯌꯦꯡꯉꯨ꯫" ꯑꯁꯤ ꯍꯥꯏꯗꯨꯅ ꯇꯣꯝꯄꯣꯛꯅ ꯃꯄꯥꯅ ꯌꯥꯟꯗꯨꯅ ꯊꯝꯂꯤꯕ ꯎꯖꯥꯎ ꯑꯗꯨ ꯆꯤꯡꯂꯝꯃꯤ꯫ ꯃꯗꯨ ꯎꯕꯗ ꯇꯣꯃꯥꯜꯗꯤ ꯄꯨꯡꯉꯛ ꯉꯛꯂꯝꯃꯤ꯫ ꯃꯥꯅ ꯃꯆꯤ ꯐꯥꯎꯕ ꯂꯦꯡꯕ ꯉꯝꯗꯕ ꯎ ꯑꯗꯨ ꯃꯆꯥꯅꯨꯄꯥ ꯑꯄꯤꯛꯄ ꯑꯗꯨꯅ ꯀꯩꯁꯨ ꯂꯩꯇꯅ ꯆꯤꯡꯕꯗꯨ ꯎꯕꯗ, "ꯄꯥꯕ, ꯑꯩꯅ ꯍꯥꯏꯗ꯭ꯔꯥ ꯑꯩ ꯉꯝꯅꯤꯅ? ꯂꯥꯛꯑꯣ ꯄꯥꯕ, ꯌꯨꯝꯗ ꯍꯜꯂꯁꯤ꯫" "ꯍꯣꯏ, ꯍꯣꯏ, ꯍꯜꯂꯁꯤ꯫" ꯑꯁꯨꯝꯅ ꯃꯄꯥ ꯃꯆꯥꯗꯨ ꯃꯌꯨꯝꯗ ꯍꯜꯂꯛꯂꯝꯃꯤ꯫ ꯊꯕꯥꯁꯨ ꯏꯃꯨꯡꯗꯒꯤ ꯊꯣꯔꯛꯂꯦ꯫ ꯃꯆꯥꯅꯨꯄꯥꯅ ꯆꯥꯎꯔꯕ ꯎ ꯑꯃ ꯌꯥꯝꯅ ꯂꯥꯏꯅ ꯆꯤꯡꯗꯨꯅ ꯄꯨꯔꯛꯄꯗꯨ ꯎꯕꯗ ꯌꯥꯝꯅ ꯉꯛꯅ, "ꯃꯣꯏ ꯃꯄꯥ, ꯀꯔꯤꯅꯣ ꯇꯧꯔꯤꯕ ꯃꯇꯧ ꯑꯁꯤꯕꯣ?" "ꯃꯃꯥ, ꯑꯩꯁꯨ ꯒ꯭ꯌꯥꯟ ꯇꯥꯗꯦ꯫ ꯑꯁꯨꯛ ꯄꯤꯛꯂꯤꯕ ꯑꯉꯥꯡ ꯑꯁꯤꯅ ꯃꯥꯅ ꯑꯁꯨꯛ ꯆꯥꯎꯔꯕ ꯎ ꯑꯁꯦ ꯃꯇꯧ ꯀꯔꯝꯅ ꯆꯤꯡꯕ ꯉꯝꯂꯤꯕꯅꯣ ꯍꯥꯏꯕꯁꯤꯅꯤ꯫ ꯅꯠꯇꯦ ꯃꯣꯏ ꯃꯄꯥ, ꯏꯆꯥꯒꯤ ꯍꯛꯆꯥꯡꯗ ꯂꯥꯏ ꯐꯠꯇꯕꯒ ꯆꯪꯂꯕ ꯖꯥꯠꯂꯣ?" "ꯃꯃꯥ, ꯅꯪꯁꯨ ꯑꯣꯟꯊꯣꯛ ꯑꯣꯟꯊꯣꯛꯄ ꯉꯥꯛꯇ ꯍꯦꯛ ꯉꯥꯡꯉꯤ꯫ ꯍꯩ, ꯆꯥꯛ ꯊꯤꯅꯅꯕ ꯇꯧꯔꯨꯔꯣ꯫ ꯏꯆꯥꯁꯦ ꯆꯥꯛ ꯂꯥꯝꯕꯅ ꯂꯣꯏꯔꯝꯃꯅꯤ꯫" "ꯍꯣꯏ ꯃꯣꯏ ꯃꯄꯥ, ꯆꯥꯛ ꯊꯥꯡꯗꯣꯛꯆꯔꯝꯃꯒꯦ꯫ ꯏꯃꯨꯡꯗ ꯆꯪꯕꯤꯔꯛꯑꯣ꯫" ꯑꯁꯤ ꯍꯥꯏꯗꯨꯅ ꯊꯕꯥꯁꯨ ꯏꯃꯨꯡꯗ ꯆꯪꯈ꯭ꯔꯦ꯫ ꯇꯣꯃꯥꯜ ꯃꯆꯥꯅꯨꯄꯥꯗ ꯌꯦꯡꯗꯨꯅ, "ꯏꯄꯥꯒꯤ ꯇꯣꯝꯄꯣꯛ, ꯅꯪꯕꯨ ꯋꯥꯗꯕ꯭ꯔꯥꯅꯦ?" "ꯋꯥꯗꯦ ꯄꯥꯕ꯫ ꯑꯗꯣ ꯄꯥꯕ, ꯑꯩ ꯆꯥꯛ ꯌꯥꯝꯅ ꯂꯥꯝꯃꯤ꯫" "ꯅꯃꯥꯅ ꯆꯥꯛ ꯊꯤꯕ ꯆꯪꯈ꯭ꯔꯕꯅꯤꯅꯦ꯫ ꯂꯥꯛꯑꯣ, ꯂꯥꯛꯑꯣ, ꯆꯥꯛ ꯆꯥꯊꯣꯛꯂꯨꯔꯁꯤ꯫" ꯃꯄꯥ ꯃꯆꯥꯗꯨ ꯏꯃꯨꯡꯗ ꯆꯪꯈꯤ꯫ ꯈꯨꯜ ꯂꯩꯀꯥꯏ ꯑꯗꯨꯗ ꯇꯣꯝꯄꯣꯛꯅ ꯃꯄꯥꯡꯒꯜ ꯀꯜꯂꯛꯄꯒꯤ ꯋꯥꯔꯤ ꯉꯥꯛꯇ ꯉꯥꯏꯔꯝꯃꯤ꯫ ꯃꯧ ꯑꯃꯅ, "ꯉꯛꯏꯀꯣ, ꯉꯛꯑꯦ ꯍꯥꯏꯔꯤꯁꯤꯅꯤ꯫ ꯅꯍꯥꯟꯗ ꯃꯁꯥ ꯏꯁꯣꯟ ꯁꯣꯟꯗꯨꯅ ꯂꯩꯍꯧꯕꯗꯣ ꯅꯣꯡꯉꯥꯟꯕꯒ ꯁꯥꯃꯨꯒꯨꯝꯅ ꯀꯟꯗꯨꯅ ꯂꯩꯔꯝꯃꯤ꯫ ꯑꯣ, ꯁꯦꯜ ꯄꯥꯏꯕꯅꯤꯅꯅꯦ, ꯃꯆꯤ ꯑꯣꯏꯕ ꯆꯤꯟꯖꯥꯛ ꯃꯌꯥꯝ ꯄꯤꯖꯔꯝꯒꯅꯤ꯫ ꯑꯗꯨꯅ ꯇꯧꯔꯤ ꯑꯣꯏꯔꯝꯅꯤꯌꯦ꯫ ꯑꯁ, ꯐꯅ ꯑꯐꯕ ꯆꯤꯟꯖꯥꯛ ꯄꯤꯖꯔꯕꯁꯨ ꯑꯁꯨꯝꯅ ꯇꯧꯒꯗꯕ ꯅꯠꯇꯦ, ꯅꯠꯇꯦ꯫ ꯅꯠꯇꯦ, ꯊꯕꯥꯒ ꯇꯣꯃꯥꯜꯒꯁꯤꯕꯨ ꯂꯥꯏ ꯇꯤꯟꯒ ꯁꯥꯟꯅꯔꯕ ꯖꯥꯠꯂꯣ? ꯑꯁ, ꯁꯥꯟꯅꯔꯝꯃꯣꯏꯗ ꯅꯪꯁꯨ, ꯑꯣꯟꯊꯣꯛ ꯑꯣꯟꯊꯣꯛꯄ꯫" ꯑꯁꯨꯝꯅ ꯃꯧꯁꯤꯡ ꯑꯗꯨ ꯋꯥꯔꯤ ꯁꯥꯟꯅꯔꯝꯃꯤ꯫ ꯑꯁꯨꯝꯅ ꯃꯇꯝ ꯍꯧꯈꯤꯕꯅ ꯇꯣꯝꯄꯣꯛꯁꯨ ꯄꯥꯈꯪ ꯐꯥꯔꯦ꯫ ꯇꯣꯝꯄꯣꯛ ꯃꯁꯛ ꯃꯇꯧ ꯌꯥꯝꯅ ꯐꯖꯔꯝꯃꯤ, ꯃꯄꯥꯡꯒꯜꯁꯨ ꯌꯥꯝꯅ ꯀꯜꯂꯝꯃꯤ꯫ ꯈꯨꯜ ꯑꯗꯨꯗ ꯂꯩꯔꯤꯕ ꯅꯨꯄꯤ ꯄꯨꯝꯕ ꯇꯣꯝꯄꯣꯛꯇ ꯉꯥꯎꯗꯕ ꯑꯃꯠꯇ ꯌꯥꯎꯅꯔꯝꯗꯦ꯫ ꯂꯩꯁꯥꯕꯤꯗꯤ ꯂꯥꯏꯔꯗꯅ ꯃꯧ ꯐꯥꯎꯕ ꯇꯣꯝꯄꯣꯛꯀꯤ ꯐꯖꯕ, ꯃꯁꯥ ꯐꯕ ꯑꯗꯨꯗ ꯉꯥꯎꯅꯔꯝꯃꯤ꯫ ꯊꯕꯥꯗꯨ ꯀꯩꯊꯦꯜꯗꯒꯤ ꯍꯜꯂꯛꯂꯝꯃꯤ꯫ ꯃꯍꯥꯛꯅ ꯀꯩꯊꯦꯜꯗꯒꯤ ꯍꯜꯂꯛꯄꯗ ꯃꯧ ꯑꯃ ꯑꯅꯤ ꯊꯦꯡꯅꯔꯝꯃꯤ꯫ ꯊꯕꯥꯕꯨ ꯎꯕꯗ, "ꯏꯆꯦ ꯊꯕꯥ, ꯀꯗꯥꯏ ꯆꯠꯂꯨꯔꯤꯕꯅꯣ?" "ꯏꯆꯦꯁꯦ ꯀꯩꯊꯦꯜ ꯆꯠꯂꯨꯕꯅꯦ꯫" "ꯏꯆꯦ ꯊꯕꯥꯗꯤ ꯏꯆꯥꯅꯨꯄꯥ ꯃꯁꯛ ꯐꯖꯕ, ꯃꯄꯥꯡꯒꯜ ꯀꯟꯕ ꯄꯣꯛꯄꯅꯤꯅ ꯅꯨꯡꯉꯥꯏꯖꯔꯝꯒꯅꯤ꯫ ꯗꯤꯅꯦ, ꯏꯆꯦꯒꯤ ꯏꯆꯥꯅꯨꯄꯥꯗ ꯏꯆꯥꯅꯨꯄꯤ ꯃꯁꯛ ꯐꯖꯕꯤ ꯑꯃ ꯂꯩꯕꯗꯣ ꯄꯤꯔꯁꯤꯔꯥ ꯍꯥꯏꯅ ꯈꯜꯂꯤꯕꯅꯤ꯫" ꯃꯧ ꯑꯃꯅ, "ꯅꯪꯒꯤ ꯅꯆꯥꯅꯨꯄꯤ ꯈꯥꯖꯤꯡ ꯃꯥꯟꯕꯤꯗꯣ ꯐꯖꯈ꯭ꯔꯕ ꯇꯣꯝꯄꯣꯛꯇ ꯄꯤꯗꯣꯏꯕ? ꯇꯣꯝꯄꯣꯛꯇꯤꯅꯦ, ꯑꯩꯒꯤ ꯏꯆꯥꯅꯨꯄꯤ ꯃꯁꯛ ꯐꯖꯕꯤ ꯑꯃ ꯂꯩꯕꯗꯣ, ꯑꯗꯨꯒꯤ ꯏꯌꯥꯅꯨꯄꯥ ꯑꯣꯏꯗꯣꯏꯕ꯫" "ꯀꯔꯤꯕ? ꯑꯩꯒꯤ ꯏꯆꯥꯅꯨꯄꯤꯕꯨ ꯈꯥꯖꯤꯡ ꯃꯥꯜꯂꯤ ꯀꯥꯏꯅꯁꯨ ꯍꯥꯏꯕ ꯁꯥꯏꯅꯦ꯫ ꯃꯁꯦ, ꯑꯩꯅ ꯉꯁꯤ ꯁꯥꯎꯔꯛꯇꯅ ꯅꯁꯝ ꯈꯔ ꯍꯧꯔꯤꯕꯗꯣ ꯂꯧꯍꯣꯟ ꯐꯣꯏꯕꯗꯧꯅ ꯐꯣꯏꯅꯤ꯫ ꯅꯪꯒꯤ ꯅꯆꯥꯅꯨꯄꯤ ꯁꯥꯃꯨ ꯃꯥꯟꯕꯤ ꯑꯗꯨꯗꯒꯤꯗꯤꯅꯦ, ꯑꯩꯒꯤ ꯏꯆꯥꯅꯨꯄꯤꯅ ꯌꯥꯝ ꯍꯦꯜꯂꯤ ꯐꯖꯕ꯫" ꯃꯧ ꯑꯅꯤꯗꯨ ꯈꯠꯅ ꯈꯠꯂꯛꯂꯦ꯫ ꯊꯕꯥꯅ ꯃꯧ ꯑꯅꯤ ꯈꯠꯅꯕꯗꯨ ꯎꯕꯗ ꯈꯥꯝꯂꯝꯃꯤ꯫ "ꯌꯥꯔꯦ, ꯀꯩꯗꯧꯔꯒꯦ ꯅꯈꯣꯏ ꯑꯅꯤꯕꯣ? ꯈꯠꯅꯔꯅꯣꯕ꯫ ꯏꯆꯥꯅꯨꯄꯥꯅꯅꯦ, ꯃꯥꯅ ꯑꯄꯥꯝꯕ ꯑꯃ ꯀꯣꯛ ꯄꯨꯖꯔꯛꯑꯁꯅꯨꯗ꯫" ꯊꯕꯥꯅ ꯈꯥꯝꯇꯣꯛꯄꯗꯒꯤꯗꯤ ꯃꯧ ꯑꯅꯤꯗꯨꯁꯨ ꯈꯠꯅꯕꯗꯨ ꯇꯣꯛꯇꯨꯅ ꯃꯥꯒꯤ ꯃꯥꯒꯤ ꯊꯣꯛꯄ ꯆꯠꯅꯈꯤ꯫ ꯊꯕꯥꯁꯨ ꯃꯌꯨꯝꯗ ꯍꯜꯂꯛꯂꯝꯃꯤ꯫ ꯇꯟꯖꯥ ꯑꯗꯨꯗ ꯇꯣꯃꯥꯜꯁꯨ ꯏꯃꯨꯡꯗꯒꯤ ꯊꯣꯛꯂꯛꯏ꯫ "ꯃꯃꯥ, ꯅꯪꯕꯨ ꯀꯩꯊꯦꯜ ꯐꯥꯎꯕꯗꯪ ꯆꯠꯄꯗ ꯑꯣꯟꯊꯣꯛꯅ ꯀꯨꯏꯈ꯭ꯔꯦꯗ꯫" "ꯍꯣ, ꯋꯥꯔꯤ ꯁꯥꯗꯅ ꯂꯩꯔꯤꯉꯩꯗ ꯊꯦꯡꯂꯤꯕꯅꯤ꯫" "ꯅꯪꯗꯤ ꯀꯔꯤꯒꯤ ꯋꯥꯔꯤ ꯁꯥꯗꯨꯅ ꯂꯩꯔꯨꯔꯤꯕ? ꯅꯨꯄꯤ ꯅꯣꯏꯁꯦ ꯑꯣꯟꯊꯣꯛꯅꯁꯨ ꯃꯤꯋꯥ ꯉꯥꯡꯅꯕ ꯄꯥꯝꯃꯤꯗꯀꯣ꯫" "ꯍꯣ, ꯑꯩꯅ ꯁꯥꯔꯨꯕ ꯅꯠꯇꯤꯌꯦ, ꯃꯣꯏꯅ ꯁꯥꯔꯛꯄꯅꯤ꯫ ꯏꯆꯥꯅꯨꯄꯥꯁꯦ ꯃꯌꯥ ꯅꯨꯄꯥ ꯑꯣꯏꯖꯔꯒꯦ ꯁꯤꯗꯕꯨ ꯑꯃꯨꯛꯇꯣꯏꯕ꯫ ꯏꯆꯥꯅꯨꯄꯥ ꯃꯨꯟꯅꯕꯗꯅꯦ ꯁꯝꯒ ꯐꯣꯏꯅꯒꯦ ꯇꯧꯏ꯫ ꯃꯣꯏ ꯃꯄꯥ, ꯏꯆꯥ ꯃꯁꯛ ꯐꯖꯕ ꯄꯣꯛꯄꯁꯦ ꯌꯥꯝ ꯋꯥꯕꯖꯥꯠꯅꯤꯗ꯫" "ꯏꯆꯥꯅ ꯃꯁꯛ ꯐꯖꯔꯤꯁꯦ ꯑꯇꯩꯒꯤ ꯅꯠꯇꯦ, ꯃꯄꯥ ꯑꯩ ꯂꯧꯕꯒꯤ ꯐꯖꯔꯤꯕꯅꯤꯅꯦ꯫ ꯃꯃꯥ ꯂꯧꯔꯝꯂꯕꯗꯤ ꯌꯦꯡꯕ ꯌꯥꯔꯝꯂꯣꯏꯗꯕꯅꯤ꯫" "ꯑꯣ, ꯃꯣꯏ ꯃꯄꯥꯕꯨ ꯁꯛ ꯀꯌꯥꯝ ꯐꯖꯔꯗꯅ? ꯑꯗꯨꯃꯥꯏꯅꯒ ꯍꯥꯏꯖ ꯁꯥꯔꯤꯕ? ꯃꯣꯏ ꯃꯄꯥꯒ ꯑꯩꯈꯣꯏ ꯑꯅꯤ ꯆꯦꯟꯕ ꯅꯨꯃꯤꯠꯇ ꯅꯠꯇ꯭ꯔꯣ? ꯇꯣꯃꯥꯜꯒꯤ ꯃꯁꯛ ꯈꯨꯊꯤ ꯑꯁꯤꯒ ꯅꯨꯄꯤ ꯑꯁꯤꯅ ꯐꯖꯔꯤꯕ ꯑꯁꯤꯒ ꯑꯣꯟꯊꯣꯛꯅ ꯄꯥꯝꯃꯨꯈ꯭ꯔꯦꯗ ꯅꯨꯄꯤꯁꯦ ꯀꯥꯏꯅ ꯍꯥꯏꯅꯈꯤꯕꯗꯣ ꯃꯣꯏ ꯃꯄꯥꯕꯨ ꯀꯥꯎꯕꯤꯔꯕ꯭ꯔꯣ?" "ꯑꯗꯨꯗꯤ ꯅꯪ ꯍꯔꯥꯎꯅꯕ ꯍꯥꯏꯗꯨꯅ ꯃꯣꯏꯅ ꯍꯥꯏꯖꯤꯟꯕꯅꯤꯗ꯫" ꯇꯣꯃꯥꯜꯒ ꯊꯕꯥꯒꯗꯣ ꯋꯥꯔꯤ ꯁꯥꯟꯅꯔꯝꯃꯤ ꯑꯁꯨꯝꯅ꯫ ꯑꯁꯨꯝꯅ ꯃꯇꯝ ꯈꯔ ꯍꯧꯈ꯭ꯔꯦ꯫ ꯂꯩꯄꯥꯛ ꯑꯗꯨꯒꯤ ꯅꯤꯡꯊꯧꯒꯤ ꯃꯆꯥꯅꯨꯄꯤ ꯁꯅꯥ ꯇꯝꯐꯥ ꯀꯧꯕꯤ, ꯃꯁꯛ ꯃꯇꯧ ꯌꯥꯝꯅ ꯐꯖꯕꯤ ꯔꯥꯖꯀꯨꯃꯥꯔꯤ ꯑꯃ ꯂꯩꯔꯝꯃꯤ꯫ ꯔꯥꯖꯀꯨꯃꯥꯔꯤ ꯑꯁꯤ ꯑꯗꯨꯛꯀꯤ ꯃꯇꯤꯛ ꯐꯖꯔꯝꯃꯤ꯫ ꯃꯤꯗꯤ ꯂꯥꯏꯔꯗꯅ ꯍꯤꯡꯆꯥꯕ ꯐꯥꯎꯕ ꯔꯥꯖꯀꯨꯃꯥꯔꯤꯒꯤ ꯐꯖꯕ ꯃꯁꯛ ꯑꯗꯨꯗ ꯉꯥꯎꯔꯝꯃꯤ꯫ ꯅꯣꯡꯃ ꯍꯤꯡꯆꯥꯕ ꯅꯤꯡꯊꯧꯅ ꯄꯥꯏꯗꯨꯅ ꯂꯥꯛꯄꯗ ꯁꯅꯥ ꯇꯝꯐꯥꯕꯨ ꯎꯈꯤ꯫ ꯅꯨꯃꯤꯠ ꯑꯗꯨꯗꯒꯤ ꯍꯤꯡꯆꯥꯕ ꯅꯤꯡꯊꯧꯅ ꯁꯅꯥ ꯇꯝꯐꯥꯕꯨ ꯄꯥꯝꯈꯤ꯫ ꯍꯤꯡꯆꯥꯕ ꯅꯤꯡꯊꯧ ꯑꯗꯨ ꯃꯥꯒꯤ ꯂꯩꯄꯥꯛꯇ ꯑꯃꯨꯛ ꯍꯟꯗꯅ ꯇꯝꯐꯥ ꯁꯅꯥꯕꯨ ꯐꯥꯒꯗꯕꯒꯤ ꯇꯥꯟꯖꯥ ꯉꯥꯏꯗꯨꯅ ꯂꯩꯔꯝꯃꯤ꯫ ꯅꯣꯡꯃ ꯁꯅꯥ ꯇꯝꯐꯥꯗꯨ ꯃꯅꯥꯏ ꯅꯨꯄꯤ ꯑꯃꯠꯇ ꯌꯥꯎꯗꯅ ꯂꯩꯀꯣꯜꯗ ꯂꯩ ꯍꯦꯛꯂꯤꯉꯩ ꯍꯤꯡꯆꯥꯕ ꯅꯤꯡꯊꯧ ꯑꯗꯨꯅ ꯁꯅꯥ ꯇꯝꯐꯥꯕꯨ ꯐꯥꯗꯨꯅ ꯄꯨꯗꯨꯅ ꯆꯠꯈꯤꯔꯝꯃꯤ꯫ ꯍꯤꯡꯆꯥꯕ ꯅꯤꯡꯊꯧꯅ ꯔꯥꯖꯀꯨꯃꯥꯔꯤ ꯐꯥꯔꯒ ꯄꯨꯈꯤꯕꯗꯨꯗ ꯂꯥꯟꯃꯤ ꯑꯃꯅ ꯎꯍꯧꯔꯝꯃꯤ꯫ ꯂꯥꯟꯃꯤ ꯑꯗꯨꯅ ꯅꯤꯡꯊꯧꯒꯤ ꯃꯅꯥꯛꯇ ꯆꯪꯗꯨꯅ ꯄꯥꯎ ꯇꯝꯂꯝꯃꯤ꯫ ꯅꯤꯡꯊꯧ ꯑꯗꯨ ꯃꯀꯣꯛ ꯄꯥꯏꯔꯝꯃꯤ꯫ ꯅꯤꯡꯊꯧꯅ ꯃꯅꯥꯏꯁꯤꯡ ꯑꯗꯨꯗ ꯑꯁꯨꯝꯅ ꯍꯥꯏꯔꯝꯃꯤ, "ꯅꯈꯣꯏ ꯀꯅꯥ ꯀꯅꯥ ꯂꯩ?" "ꯏꯅꯤꯡꯊꯧ, ꯅꯅꯥꯏ ꯑꯩꯈꯣꯏ ꯂꯩꯖꯩ꯫" "ꯅꯈꯣꯏ ꯈꯔ ꯆꯠꯇꯨꯅ ꯂꯩꯕꯥꯛ ꯁꯤꯟꯕ ꯊꯨꯡꯅ ꯁꯒꯣꯜ ꯄꯥꯎꯖꯦꯜ ꯆꯠꯂꯨ꯫ ꯑꯩꯒꯤ ꯏꯆꯥꯅꯨꯄꯤ ꯔꯥꯖꯀꯨꯃꯥꯔꯤ ꯁꯅꯥꯇꯣꯝꯕꯤꯕꯨ ꯀꯣꯅꯨꯡ ꯑꯁꯤꯗ ꯄꯨꯔꯛꯄ ꯉꯝꯕ ꯃꯤ ꯑꯗꯨꯗ ꯂꯩꯕꯥꯛ ꯇꯪꯈꯥꯏ ꯄꯤꯒꯅꯤ꯫" ꯑꯁꯨꯝꯅ ꯅꯤꯡꯊꯧꯒꯤ ꯌꯥꯊꯪ ꯃꯇꯨꯡ ꯏꯟꯅ ꯂꯥꯟꯃꯤꯁꯤꯡ ꯑꯗꯨ ꯂꯩꯕꯥꯛ ꯁꯤꯟꯕ ꯊꯨꯡꯅ ꯁꯒꯣꯜ ꯄꯥꯎꯖꯦꯜ ꯆꯠꯂꯝꯃꯤ꯫ "ꯇꯥꯎ, ꯇꯥꯎ, ꯇꯥꯎ! ꯏꯅꯤꯡꯊꯧꯒꯤ ꯌꯥꯊꯪꯅꯤ꯫ ꯔꯥꯖꯀꯨꯃꯥꯔꯤ ꯁꯅꯥ ꯇꯝꯐꯥꯕꯨ ꯀꯣꯅꯨꯡꯗ ꯇꯦꯛꯇ ꯀꯥꯏꯗꯅ ꯄꯨꯔꯛꯄ ꯉꯝꯕ ꯃꯤ ꯑꯗꯨꯗ ꯂꯩꯄꯥꯛ ꯇꯪꯈꯥꯏ ꯄꯤꯒꯅꯤ ꯍꯥꯏꯔꯤ꯫" ꯑꯁꯨꯝꯅ ꯂꯥꯟꯃꯤꯁꯤꯡ ꯑꯗꯨꯅ ꯁꯒꯣꯜ ꯄꯥꯎꯖꯦꯜ ꯆꯠꯂꯝꯃꯤ꯫ ꯊꯕꯥꯁꯨ ꯌꯥꯝꯅ ꯐꯤꯡꯅ ꯃꯌꯨꯝꯗ ꯍꯜꯂꯛꯂꯝꯃꯤ꯫ ꯇꯣꯝꯄꯣꯛꯁꯨ ꯁꯤꯡ ꯈꯥꯏꯗꯨꯅ ꯂꯩꯔꯝꯃꯤ꯫ ꯃꯃꯥꯅ ꯐꯤꯡꯅ ꯆꯪꯂꯛꯄꯗꯨ ꯎꯕꯗ ꯇꯣꯝꯄꯣꯛ ꯃꯃꯥꯗ ꯑꯁꯨꯝꯅ ꯍꯪꯂꯛꯂꯝꯃꯤ, "ꯏꯃꯥ, ꯀꯩꯗꯧꯔꯒꯦ ꯑꯗꯨꯛ ꯌꯥꯝ ꯐꯤꯡꯅ ꯆꯪꯉꯛꯏꯗꯨꯕꯣ?" "ꯑꯩꯈꯣꯏꯒꯤ ꯏꯅꯤꯡꯊꯧꯒꯤ ꯃꯆꯥꯅꯨꯄꯤ ꯔꯥꯖꯀꯨꯃꯥꯔꯤ ꯁꯅꯥ ꯇꯝꯐꯥꯗꯣ ꯍꯤꯡꯆꯥꯕꯅ ꯐꯥꯗꯨꯅ ꯄꯨꯈ꯭ꯔꯦ ꯍꯥꯏꯅꯦ꯫" "ꯏꯃꯥꯗ ꯀꯅꯥꯅ ꯍꯥꯏꯔꯛꯏꯅꯣ?" "ꯍꯧꯖꯤꯛꯇ ꯂꯝꯕꯤꯗ ꯂꯥꯟꯃꯤ ꯈꯔꯅꯅꯦ ꯂꯥꯎ ꯂꯥꯎꯗꯨꯅ ꯆꯠꯈꯤꯕꯗꯨꯗ ꯇꯥꯍꯧꯕꯅꯤ꯫ ꯔꯥꯖꯀꯨꯃꯥꯔꯤꯕꯨ ꯀꯣꯅꯨꯡꯗ ꯄꯨꯔꯛꯄ ꯉꯝꯕ ꯃꯤꯗ ꯂꯩꯄꯥꯛ ꯇꯪꯈꯥꯏ ꯄꯤꯒꯅꯤ ꯍꯥꯏꯅꯁꯨ ꯍꯥꯏꯍꯧꯏ꯫" "ꯏꯃꯥ, ꯅꯆꯥ ꯔꯥꯖꯀꯨꯃꯥꯔꯤꯕꯨ ꯀꯟꯕ ꯆꯠꯆꯔꯨꯔꯒꯦ꯫" "ꯏꯆꯥꯅ ꯃꯇꯧ ꯀꯔꯝꯅ ꯔꯥꯖꯀꯨꯃꯥꯔꯤꯕꯨ ꯀꯟꯒꯅꯤ? ꯔꯥꯖꯀꯨꯃꯥꯔꯤꯕꯨ ꯐꯥꯗꯨꯅ ꯄꯨꯈ꯭ꯔꯤꯕꯗꯣ ꯃꯤ ꯅꯠꯇꯦ, ꯍꯤꯡꯆꯥꯕꯅꯤꯅꯦ, ꯍꯤꯡꯆꯥꯕ꯫" "ꯍꯤꯡꯆꯥꯕ ꯑꯣꯏꯔꯒ ꯀꯩꯗꯧꯔꯒꯦ, ꯏꯃꯥ?" ꯇꯣꯝꯄꯣꯛꯇꯨ ꯔꯥꯖꯀꯨꯃꯥꯔꯤꯕꯨ ꯀꯟꯕ ꯆꯠꯀꯦ ꯍꯥꯏꯅ ꯃꯃꯥꯗ ꯍꯥꯏꯔꯝꯃꯤ꯫ ꯃꯃꯥꯁꯨ ꯃꯆꯥꯅ ꯍꯥꯏꯃꯟꯕ ꯑꯗꯨꯗ ꯌꯥꯔꯝꯃꯤ꯫ ꯃꯊꯪꯒꯤ ꯅꯨꯃꯤꯠꯇ ꯇꯣꯝꯄꯣꯛ ꯔꯥꯖꯀꯨꯃꯥꯔꯤꯒꯤ ꯈꯣꯡꯒꯨꯜ ꯂꯤꯕ ꯆꯠꯅꯅꯕ ꯁꯦꯝ ꯁꯥꯕ ꯄꯨꯝꯕ ꯂꯣꯏꯔꯝꯃꯤ꯫ ꯇꯣꯝꯄꯣꯛ ꯃꯃꯥꯒ ꯃꯄꯥꯒꯕꯨ ꯈꯨꯔꯨꯝꯂꯝꯃꯤ꯫ ꯇꯣꯃꯥꯜ ꯃꯆꯥꯒꯤ ꯃꯀꯣꯛꯇ ꯅꯥꯟꯊꯕꯤꯗꯨꯅ, "ꯏꯆꯥꯅ ꯍꯤꯡꯆꯥꯕ ꯑꯗꯨꯕꯨ ꯍꯥꯠꯇꯨꯅ ꯔꯥꯖꯀꯨꯃꯥꯔꯤꯕꯨ ꯄꯨꯗꯨꯅ ꯍꯜꯂꯛꯎꯀꯣ꯫" ꯊꯕꯥꯁꯨ ꯃꯃꯤꯠꯇꯒꯤ ꯃꯄꯤ ꯇꯥꯅ, "ꯏꯃꯥꯒꯤ ꯏꯕꯨꯡꯉꯣ, ꯏꯆꯥꯅ ꯄꯥꯡꯊꯣꯛꯀꯦ ꯈꯜꯂꯤꯕ ꯊꯕꯛꯇꯣ ꯂꯦꯝꯅꯃꯛ ꯄꯥꯡꯊꯣꯛꯄ ꯉꯝꯖꯔꯣ꯫" "ꯏꯃꯥ, ꯕꯥꯕꯥ, ꯅꯆꯥꯒꯤꯗꯃꯛ ꯀꯔꯤꯁꯨ ꯈꯜꯂꯨꯒꯅꯨ꯫ ꯅꯆꯥ ꯌꯨꯝꯗ ꯁꯣꯏꯗꯅ ꯍꯜꯂꯛꯈꯤꯒꯅꯤ꯫" ꯑꯁꯤ ꯍꯥꯏꯔꯝꯂꯒ ꯇꯣꯝꯄꯣꯛꯁꯨ ꯆꯠꯈꯤꯔꯝꯃꯤ꯫ ꯅꯨꯃꯤꯠ ꯀꯌꯥꯅꯤ ꯂꯦꯞꯄ ꯂꯩꯇꯅ ꯍꯤꯡꯆꯥꯕ ꯑꯗꯨꯕꯨ ꯊꯤꯔꯛꯏ꯫ ꯑꯗꯨꯕꯨ ꯐꯪꯕ ꯀꯧꯕꯗꯤ ꯂꯩꯔꯝꯗꯦ꯫ ꯃꯥꯅ ꯄꯨꯔꯛꯄ ꯆꯥꯛꯌꯣꯝ ꯑꯗꯨꯁꯨ ꯑꯃꯈꯛꯇ ꯉꯥꯏꯔꯦ꯫ ꯇꯣꯝꯄꯣꯛ ꯆꯥꯛꯌꯣꯝ ꯑꯗꯨ ꯆꯥꯒꯦ ꯍꯥꯏꯗꯨꯅ ꯐꯝꯊꯔꯛꯄꯒ ꯌꯥꯝꯅ ꯐꯤꯕꯝ ꯀꯥꯏꯕꯤ ꯍꯅꯨꯕꯤ ꯑꯃ ꯇꯣꯝꯄꯣꯛꯀꯤ ꯃꯅꯥꯛꯇ ꯆꯪꯂꯛꯇꯨꯅ, "ꯏꯆꯥꯒꯨꯝꯂꯕ, ꯅꯪꯒꯤ ꯆꯥꯅꯅꯕꯒ ꯌꯥꯎꯕ꯭ꯔꯣ? ꯌꯥꯎꯔꯕꯗꯤ ꯈꯖꯤꯛꯇ ꯆꯥꯖꯒꯦ꯫ ꯏꯃꯥꯁꯦ ꯆꯥꯛ ꯂꯥꯝꯕꯅ ꯁꯤꯒꯗꯧꯔꯦ꯫" ꯇꯣꯝꯄꯣꯛꯇꯨ ꯑꯍꯜ ꯅꯨꯄꯤ ꯑꯗꯨꯒꯤ ꯃꯇꯧ ꯑꯗꯨ ꯌꯦꯡꯕ ꯉꯝꯗ꯭ꯔꯗꯨꯅ ꯃꯥꯒꯤ ꯆꯥꯛꯌꯣꯝ ꯑꯗꯨ ꯑꯍꯜ ꯅꯨꯄꯤ ꯑꯗꯨꯗ ꯄꯤꯔꯝꯃꯤ꯫ ꯑꯍꯜ ꯅꯨꯄꯤ ꯑꯗꯨꯁꯨ ꯆꯥꯛꯌꯣꯝ ꯑꯗꯨ ꯌꯥꯝꯅ ꯍꯥꯎꯅ ꯆꯥꯔꯝꯃꯤ꯫ "ꯏꯆꯥꯒꯨꯝꯂꯕ, ꯅꯪꯅ ꯄꯨꯔꯛꯄ ꯆꯥꯛꯌꯣꯝꯗꯤ ꯏꯃꯥꯅ ꯂꯣꯏꯅ ꯆꯥꯊꯣꯛꯄꯤꯈ꯭ꯔꯦ꯫ ꯅꯪꯗꯤ ꯀꯔꯤ ꯆꯥꯒꯅꯤ?" "ꯏꯃꯥ, ꯅꯆꯥꯗꯤ ꯆꯥꯗ꯭ꯔꯕꯁꯨ ꯌꯥꯔꯦ꯫ ꯏꯃꯥꯒꯤ ꯑꯔꯥꯝ ꯈꯧꯔꯥꯡꯕ ꯀꯣꯛꯍꯟꯕ ꯉꯝꯕ ꯃꯁꯤꯅꯅꯦ ꯅꯆꯥꯒꯤ ꯑꯄꯦꯟꯕ ꯑꯣꯏꯖꯔꯦ꯫" ꯑꯍꯜ ꯅꯨꯄꯤ ꯑꯗꯨ ꯇꯣꯝꯄꯣꯛꯀꯤ ꯃꯕꯨꯛꯆꯦꯜ ꯁꯦꯡꯕ ꯃꯇꯧ ꯑꯗꯨꯗ ꯄꯦꯜꯂꯗꯨꯅ ꯂꯥꯏꯔꯦꯝꯕꯤ ꯑꯃ ꯑꯣꯟꯊꯣꯔꯛꯂꯝꯃꯤ꯫ ꯃꯗꯨ ꯎꯕꯗ ꯇꯣꯝꯄꯣꯛꯇꯤ ꯌꯥꯝꯅ ꯉꯛꯂꯝꯃꯤ꯫ ꯂꯥꯏꯔꯦꯝꯕꯤ ꯑꯗꯨꯅ ꯇꯣꯝꯄꯣꯛꯇ ꯌꯦꯡꯗꯨꯅ, "ꯇꯣꯝꯄꯣꯛ, ꯅꯪꯒꯤ ꯄꯨꯛꯆꯦꯜ ꯁꯦꯡꯕ ꯑꯁꯤ ꯎꯕꯗ ꯑꯩ ꯄꯦꯜꯂꯤ꯫ ꯑꯗꯨꯅ ꯈꯨꯗꯣꯞ ꯑꯁꯤ ꯂꯧꯁꯤꯜꯂꯨ꯫ ꯅꯪꯅ ꯔꯥꯖꯀꯨꯃꯥꯔꯤ ꯊꯤꯕ ꯆꯠꯄꯗ ꯀꯥꯟꯅꯔꯛꯀꯅꯤ꯫ ꯁꯦ ꯁꯦ, ꯈꯨꯗꯣꯞ ꯑꯁꯤ ꯁꯤꯖꯤꯜꯂꯨ꯫ ꯑꯗꯨꯒ ꯈꯨꯗꯣꯞ ꯑꯁꯤꯗ ꯔꯥꯖꯀꯨꯃꯥꯔꯤꯅ ꯂꯩꯔꯤꯕ ꯃꯐꯝ ꯑꯗꯨꯗ ꯅꯪꯕꯨ ꯄꯨ ꯍꯥꯏꯅ ꯍꯥꯏꯌꯨ꯫ ꯃꯤꯠꯅ ꯀꯨꯞꯄꯗ ꯔꯥꯖꯀꯨꯃꯥꯔꯤꯅ ꯂꯩꯔꯤꯕ ꯃꯐꯝ ꯑꯗꯨꯗꯅꯦ ꯅꯍꯥꯛ ꯂꯩꯔꯝꯒꯅꯤ꯫" ꯋꯥꯍꯩ ꯈꯔ ꯑꯁꯤ ꯍꯥꯏꯔꯝꯂꯒ ꯂꯥꯏꯔꯦꯝꯕꯤ ꯑꯗꯨ ꯃꯥꯡꯈꯤꯔꯝꯃꯤ꯫ ꯇꯣꯝꯄꯣꯛꯁꯨ ꯂꯥꯏꯔꯦꯝꯕꯤꯅ ꯍꯥꯏꯔꯝꯕꯗꯨꯃꯛ ꯍꯥꯏꯔꯝꯃꯤ꯫ ꯃꯤꯠꯅ ꯀꯨꯞꯄꯗ ꯔꯥꯖꯀꯨꯃꯥꯔꯤꯒꯤ ꯃꯅꯥꯛꯇ ꯂꯩꯔꯝꯃꯤ꯫ ꯔꯥꯖꯀꯨꯃꯥꯔꯤ ꯇꯣꯝꯄꯣꯛꯄꯨ ꯎꯕꯗ ꯌꯥꯝꯅ ꯉꯛꯂꯝꯃꯤ꯫ ꯇꯣꯝꯄꯣꯛꯅ ꯋꯥꯔꯤ ꯄꯨꯝꯕ ꯔꯥꯖꯀꯨꯃꯥꯔꯤꯗ ꯇꯝꯂꯝꯃꯤ꯫ ꯔꯥꯖꯀꯨꯃꯥꯔꯤꯅ, "ꯅꯍꯥꯛ ꯆꯠꯈ꯭ꯔꯣ꯫ ꯍꯤꯡꯆꯥꯕ ꯑꯗꯨ ꯂꯥꯛꯂꯕꯗꯤ ꯅꯍꯥꯛ ꯈꯨꯗꯣꯡꯊꯤꯕ ꯁꯣꯏꯗꯅ ꯇꯥꯔꯒꯅꯤ꯫" "ꯔꯥꯖꯀꯨꯃꯥꯔꯤ, ꯃꯗꯨꯒꯤꯗꯃꯛꯇ ꯅꯪꯅ ꯀꯔꯤꯁꯨ ꯋꯥꯒꯅꯨ꯫" ꯑꯗꯨꯝꯅ ꯉꯥꯡꯅꯗꯨꯅ ꯂꯩꯔꯤꯉꯩꯗ ꯍꯤꯡꯆꯥꯕ ꯑꯗꯨꯁꯨ ꯂꯥꯛꯂꯝꯃꯤ꯫ ꯍꯤꯡꯆꯥꯕ ꯑꯗꯨ ꯇꯣꯝꯄꯣꯛꯄꯨ ꯎꯕꯗ ꯌꯥꯝꯅ ꯁꯥꯎꯅ ꯇꯣꯝꯄꯣꯛꯄꯨ ꯍꯥꯠꯀꯗꯕꯒꯤ ꯆꯦꯟꯁꯤꯜꯂꯛꯏ꯫ ꯇꯣꯝꯄꯣꯛꯅ ꯍꯤꯡꯆꯥꯕ ꯑꯗꯨꯕꯨ ꯍꯥꯠꯂꯝꯃꯤ꯫ ꯔꯥꯖꯀꯨꯃꯥꯔꯤꯗꯤ ꯇꯣꯝꯄꯣꯛꯀꯤ ꯊꯧꯅꯥ ꯐꯕ ꯑꯗꯨꯗ ꯇꯣꯝꯄꯣꯛꯄꯨ ꯅꯨꯡꯁꯤꯈꯤꯔꯝꯃꯤ꯫ ꯑꯁꯨꯝꯅ ꯈꯨꯗꯣꯞ ꯑꯗꯨꯒꯤ ꯃꯇꯦꯡꯅ ꯃꯤꯠꯅ ꯀꯨꯞꯄꯗ ꯀꯣꯅꯨꯡ ꯌꯧꯔꯛꯂꯝꯃꯤ꯫ ꯅꯤꯡꯊꯧ ꯃꯆꯥꯅꯨꯄꯤꯕꯨ ꯎꯕꯗ ꯌꯥꯝꯅ ꯍꯔꯥꯎꯖꯔꯝꯃꯤ꯫ ꯅꯤꯡꯊꯧ ꯑꯗꯨꯅ ꯄꯦꯜꯂꯗꯨꯅ ꯇꯣꯝꯄꯣꯛꯇ ꯂꯩꯄꯥꯛ ꯇꯪꯈꯥꯏ ꯑꯃ ꯄꯤꯔꯝꯃꯤ꯫ ꯑꯗꯨꯒ ꯃꯍꯥꯛꯀꯤ ꯃꯆꯥꯅꯨꯄꯤ ꯔꯥꯖꯀꯨꯃꯥꯔꯤ ꯁꯅꯥꯇꯝꯐꯥꯒ ꯇꯣꯝꯄꯣꯛꯀꯁꯨ ꯌꯥꯝꯅ ꯆꯥꯎꯅ ꯂꯨꯍꯣꯡꯂꯝꯃꯤ꯫ ꯑꯁꯨꯝꯅ ꯇꯣꯝꯄꯣꯛꯅ ꯂꯩꯄꯥꯛ ꯑꯗꯨꯒꯤ ꯅꯤꯡꯊꯧ ꯑꯣꯏꯗꯨꯅ ꯑꯋꯥꯠ ꯑꯄꯥ ꯑꯃꯠꯇ ꯂꯩꯇꯅ ꯌꯥꯝꯅ ꯅꯨꯡꯉꯥꯏꯅ ꯄꯥꯟꯈꯤꯔꯝꯃꯤ꯫